ꯃꯌꯥꯝꯕꯨ ꯑꯍꯥꯟꯕꯃꯛꯇꯗ ꯋꯥꯔꯤ ꯅꯆꯨꯡꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯁꯣꯁꯣꯕꯤ ꯋꯥꯔꯤꯒꯤ 19ꯁꯨꯕ ꯇꯥꯡꯀꯛ꯫ ꯉꯁꯤꯒꯤ ꯇꯥꯡꯀꯛꯁꯤꯗꯅ ꯋꯥꯔꯤꯁꯤꯅ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯄꯨꯟꯅ ꯇꯥꯃꯤꯟꯅꯔꯁꯤ꯫ ꯇꯥꯕꯤꯔꯁꯤ ꯁꯣꯁꯣꯕꯤꯒꯤ 19ꯁꯨꯕ ꯇꯥꯡꯀꯛ꯫ ꯁꯣꯁꯣꯕꯤꯒꯤ ꯃꯥꯡꯃꯛꯇꯗ ꯊꯠꯂꯒ ꯉꯥꯏꯔꯝꯂꯤꯕ ꯁꯛꯇꯝ ꯑꯗꯨꯕꯨ ꯍꯦꯛ ꯎꯕꯗ ꯁꯣꯁꯣꯕꯤ ꯌꯥꯝꯅ ꯉꯛꯈꯤ꯫ ꯃꯥꯕꯨ ꯉꯥꯏꯔꯝꯂꯤꯕꯁꯦ ꯑꯇꯩ ꯀꯅꯥꯁꯨ ꯅꯠꯇꯦ, ꯃꯇꯨꯆꯣꯝꯕꯤꯅꯤ꯫ ꯃꯇꯝ ꯀꯨꯏꯅ ꯃꯇꯨꯆꯣꯝꯕꯤ ꯎꯅꯤ ꯈꯟꯗꯨꯅ ꯁꯣꯁꯣꯕꯤ ꯂꯣꯠꯂꯒ ꯂꯥꯛꯈꯤꯕꯅꯤ꯫ ꯃꯇꯨꯆꯣꯝꯕꯤꯅ ꯃꯥꯕꯨ ꯁꯥꯎꯕꯗꯒꯤ ꯁꯣꯏꯗꯅꯃꯛꯀꯤ ꯀꯣꯏꯊꯤ ꯊꯤꯗꯨꯅ ꯃꯉꯣꯟꯗ ꯂꯃꯟ ꯈꯨꯝꯒꯅꯤ ꯍꯥꯏꯕꯅꯆꯤꯡꯕ ꯃꯥꯅ ꯑꯔꯥꯟꯕ ꯄꯥꯎ ꯀꯌꯥ ꯑꯃ ꯇꯥꯈꯤꯕꯗꯨꯅ ꯃꯔꯝ ꯑꯣꯏꯔꯒ ꯑꯁꯨꯛ ꯀꯨꯏꯕ ꯃꯇꯝ ꯑꯁꯦ ꯃꯥꯅ ꯂꯣꯠꯂꯒ ꯂꯥꯛꯈꯤ꯫ ꯉꯁꯤꯗꯤ ꯃꯄꯨ ꯃꯥꯒꯤ ꯅꯣꯡꯗꯝꯅ ꯑꯁꯨꯝꯅ ꯊꯦꯡꯅꯧ ꯊꯣꯛꯎ ꯍꯥꯏꯗꯨꯅ ꯇꯝꯈꯤꯕꯅ ꯃꯔꯝ ꯑꯣꯏꯔꯒ ꯉꯁꯥꯏ ꯋꯥꯏ ꯑꯃꯨꯛ ꯊꯦꯡꯅꯈ꯭ꯔꯦ꯫ ꯑꯗꯨꯕꯨ ꯃꯐꯝ ꯑꯁꯤ ꯊꯥꯗꯣꯛꯇꯨꯅ ꯁꯣꯁꯣꯕꯤ ꯌꯥꯝꯅ ꯌꯥꯡꯅ ꯆꯦꯟꯕꯣꯏ ꯄꯥꯏꯕꯣꯏ ꯇꯧꯗꯨꯅ ꯂꯥꯛꯈꯤꯕꯅꯤ꯫ ꯑꯗꯨꯒ ꯍꯧꯖꯤꯛꯁꯨ ꯑꯃꯨꯛ ꯃꯥꯕꯨ ꯃꯇꯨꯆꯣꯝꯕꯤꯅ ꯊꯠꯂꯒ ꯂꯩꯔꯝꯂꯤꯕ ꯃꯇꯧ ꯑꯁꯤ ꯎꯕꯗꯗꯤ ꯁꯣꯁꯣꯕꯤ ꯌꯥꯝꯅ ꯉꯛꯏ꯫ ꯇꯞꯅ ꯇꯞꯅ ꯃꯅꯥꯛ ꯇꯝꯅ ꯆꯪꯁꯤꯜꯂꯤ꯫ ꯃꯅꯥꯛ ꯇꯝꯅ ꯆꯪꯁꯤꯟꯕ ꯃꯇꯝꯗ ꯃꯇꯨꯆꯣꯝꯕꯤꯁꯨ ꯃꯉꯣꯟꯗ ꯃꯃꯤꯠ ꯑꯁꯦ ꯀꯨꯞꯇꯕ ꯃꯈꯩ ꯌꯦꯡꯗꯨꯅ ꯀꯔꯤꯒꯨꯝꯕ ꯅꯨꯡꯉꯥꯏꯇꯕꯒꯤ ꯃꯑꯣꯡ ꯃꯇꯧ ꯑꯃꯗ ꯁꯣꯁꯣꯕꯤꯗ ꯃꯥꯅ ꯌꯦꯡꯉꯤ꯫ ꯁꯣꯁꯣꯕꯤ ꯍꯧꯖꯤꯛ ꯐꯥꯎꯕ ꯋꯥ ꯂꯥꯟ ꯀꯔꯤꯃꯠꯇ ꯉꯥꯡꯗꯦ꯫ ꯃꯇꯨꯆꯣꯝꯕꯤꯅ ꯃꯥꯕꯨ ꯌꯦꯡꯗꯨꯅ ꯋꯥ ꯍꯥꯏꯕ ꯍꯧꯔꯛꯏ꯫ "ꯃꯇꯝ ꯑꯁꯨꯛ ꯀꯨꯏꯕꯁꯦ ꯅꯍꯥꯛ ꯂꯣꯠꯂꯒ ꯂꯥꯛꯏ꯫ ꯅꯪꯕꯨ ꯑꯩꯅ ꯊꯤꯈꯤ, ꯑꯗꯨꯕꯨ ꯅꯍꯥꯛ ꯑꯩꯒꯤ ꯅꯥꯛꯇꯒꯤ ꯂꯥꯞꯅ ꯂꯥꯞꯅ ꯂꯣꯠꯂꯒ ꯂꯩꯈꯤ꯫ ꯅꯪꯒꯤ ꯄꯨꯛꯆꯦꯜ ꯑꯁꯨꯝꯅ ꯑꯣꯏꯒꯅꯤ ꯍꯥꯏꯕꯁꯨ ꯑꯩ ꯅꯣꯡꯃꯇ ꯈꯜꯂꯨꯗꯕꯅꯤ" ꯍꯥꯏꯗꯨꯅ ꯍꯥꯏꯔꯛꯏ꯫ ꯃꯇꯨꯆꯣꯝꯕꯤ ꯍꯧꯖꯤꯛꯇꯤ ꯇꯥꯏꯕꯪ ꯃꯤꯔꯣꯜ ꯐꯖꯅ ꯉꯥꯡꯕ ꯉꯝꯂꯝꯃꯤ꯫ ꯃꯥꯅ ꯑꯁꯨꯝꯅ ꯇꯥꯏꯕꯪ ꯃꯤꯔꯣꯜ ꯉꯥꯡꯂꯛꯄ ꯃꯇꯧ ꯑꯁꯤꯗ ꯁꯣꯁꯣꯕꯤꯅ ꯌꯥꯝꯅ ꯉꯛꯅ ꯌꯦꯡꯉꯤ꯫ ꯃꯇꯨꯆꯣꯝꯕꯤꯅ ꯃꯈꯥ ꯇꯥꯅ ꯍꯥꯏ, "ꯉꯜꯂꯤꯉꯩ ꯃꯇꯝ ꯑꯗꯨꯗ ꯑꯩ ꯅꯪꯉꯣꯟꯗ ꯌꯥꯝꯅ ꯁꯥꯎꯈꯤ꯫ ꯅꯪꯒꯤ ꯐꯖꯗꯕ ꯅꯑꯣꯡ ꯅꯇꯧ, ꯑꯩꯒꯤ ꯅꯥꯛꯇꯒꯤ ꯅꯪꯅ ꯂꯥꯞꯅ ꯂꯣꯠꯈꯤꯕ, ꯃꯇꯝ ꯑꯁꯨꯛ ꯀꯨꯏꯅ ꯑꯩꯈꯣꯏ ꯑꯅꯤ ꯄꯥꯎ ꯐꯥꯎꯅꯕ ꯐꯪꯈꯤꯗꯕ꯫ ꯑꯩ ꯇꯁꯦꯡꯅꯃꯛ ꯅꯪꯕꯨ ꯊꯦꯡꯅꯕ ꯃꯐꯝꯗ ꯅꯪꯕꯨ ꯂꯃꯟ ꯈꯨꯝꯂꯒꯦ, ꯅꯪꯕꯨ ꯃꯥꯡꯍꯜꯂꯒꯦ ꯍꯥꯏꯕꯒꯤ ꯋꯥꯈꯜ ꯐꯥꯎꯕ ꯑꯩꯉꯣꯟꯗ ꯈꯟꯈꯤꯕꯅꯤ꯫ ꯑꯗꯨꯕꯨ ꯀꯣꯟꯅꯊꯪꯗ ꯑꯣꯖꯥ ꯑꯃꯥꯏꯕ ꯂꯨꯀꯦꯒꯤ ꯃꯇꯦꯡꯗꯒꯤ ꯅꯪꯅ ꯃꯇꯧ ꯀꯔꯝꯅ ꯃꯐꯝ ꯑꯁꯤꯗ ꯂꯩꯈꯤꯕ, ꯑꯗꯨꯒ ꯅꯪꯅ ꯀꯔꯝꯗꯧꯅ ꯑꯩꯒꯤ ꯅꯥꯛꯇ ꯂꯥꯛꯄ ꯌꯥꯈꯤꯗꯕ ꯈꯨꯗꯤꯡꯃꯛꯁꯤꯡ ꯑꯩꯅ ꯈꯪꯏ꯫ ꯑꯗꯨꯕꯨ ꯑꯩꯅ ꯃꯥꯒꯤ ꯃꯅꯥꯛꯇ ꯂꯩꯕ ꯃꯇꯝꯗ ꯅꯪꯅ ꯀꯔꯤꯒꯤ ꯑꯩꯕꯨ ꯎꯗꯅꯕ ꯂꯣꯠꯄꯅꯣ? ꯅꯪꯅ ꯀꯔꯤꯒꯤ ꯈꯨꯜ ꯍꯣꯡꯗꯨꯅ ꯆꯠꯄꯅꯣ?" ꯑꯁꯨꯝꯅ ꯋꯥꯍꯪꯁꯤ ꯍꯪꯂꯛꯄ ꯃꯇꯝꯗ ꯁꯣꯁꯣꯕꯤ ꯀꯔꯤꯃꯠꯇ ꯈꯨꯝꯕ ꯉꯝꯗꯦ꯫ ꯁꯣꯁꯣꯕꯤꯗꯤ ꯃꯇꯨ ꯆꯣꯟꯕꯤꯗ ꯑꯗꯨꯃꯛ ꯌꯦꯡꯕ ꯂꯦꯞꯇꯦ꯫ ꯃꯇꯨ ꯆꯣꯟꯕꯤꯅ ꯍꯥꯏꯔꯛꯏ, "ꯑꯣꯖꯥ ꯂꯨꯀꯦꯅ ꯅꯪꯕꯨ ꯌꯥꯝꯅ ꯂꯨꯅ ꯇꯧꯏ꯫ ꯅꯪꯕꯨ ꯃꯥꯅ ꯐꯖꯅ ꯂꯣꯏꯅꯕꯒꯤ ꯋꯥꯔꯤ ꯈꯨꯗꯤꯡꯃꯛ ꯑꯩꯅ ꯈꯪꯏ꯫ ꯑꯗꯨꯕꯨ ꯅꯍꯥꯛꯇꯤ ꯅꯁꯥꯒꯤ ꯑꯣꯏꯖꯕ ꯊꯤꯕ, ꯅꯁꯥꯒꯤ ꯀꯥꯟꯅꯅꯕꯇ ꯈꯟꯕꯅꯤ꯫ ꯑꯗꯨꯕꯨ ꯑꯩ ꯅꯪꯉꯣꯟꯗꯗꯤ ꯑꯩꯅ ꯈꯨꯠ ꯊꯥꯕ ꯉꯝꯗꯦ꯫ ꯑꯩꯅ ꯅꯪꯕꯨ ꯃꯥꯡꯍꯟꯒꯦ ꯈꯜꯂꯕ, ꯑꯩꯅ ꯅꯪꯕꯨ ꯋꯥꯍꯟꯒꯦ ꯈꯜꯂꯕꯗꯤ ꯀꯩꯁꯨꯝ ꯂꯩꯕ ꯅꯠꯇꯦ꯫ ꯌꯦꯡꯉꯨ, ꯅꯪꯅ ꯄꯥꯡꯊꯣꯛꯂꯤꯕ, ꯅꯪꯅ ꯄꯥꯝꯂꯤꯕ ꯊꯕꯛ ꯈꯨꯗꯤꯡꯃꯛꯁꯤꯡ ꯑꯗꯣ ꯄꯥꯡꯊꯣꯛꯂꯛꯎ꯫ ꯉꯁꯤꯒꯤ ꯅꯨꯃꯤꯠ ꯑꯁꯤꯁꯨ ꯑꯩꯅ ꯅꯪꯕꯨ ꯃꯥꯏꯊꯤꯕ ꯄꯤꯕ ꯉꯝꯕꯅꯤ꯫ ꯅꯍꯥꯛꯄꯨ ꯎꯕꯗ ꯑꯩꯒꯤ ꯄꯥꯡꯒꯜ ꯈꯨꯗꯤꯡꯃꯛ ꯂꯣꯏꯅ ꯁꯣꯟꯊꯈꯤꯕꯅꯤ꯫ ꯑꯣꯖꯥ ꯂꯨꯀꯦꯅ ꯅꯪꯕꯨ ꯁꯥꯎꯕꯒꯤ ꯃꯔꯝ ꯈꯨꯗꯤꯡꯃꯛꯁꯨ ꯑꯩꯅ ꯍꯧꯖꯤꯛꯇꯤ ꯈꯪꯂꯦ꯫ ꯆꯠꯂꯨ, ꯅꯪꯒꯤ ꯑꯍꯦꯟꯕ ꯑꯣꯖꯥ ꯀꯅꯥꯒꯤ ꯃꯅꯥꯛꯇꯅꯣ ꯆꯠꯂꯨ꯫ ꯑꯗꯨꯒ ꯑꯃꯨꯛ ꯍꯟꯅ ꯃꯐꯝ ꯑꯁꯤꯗ ꯂꯥꯛꯇꯨꯅ ꯅꯪꯒꯤ ꯍꯩꯖꯕ ꯆꯥꯡꯌꯦꯡ, ꯅꯪꯒꯤ ꯍꯩꯖꯕ ꯃꯍꯩ ꯀꯌꯥ ꯑꯃꯒ ꯂꯣꯏꯅꯅ ꯑꯃꯨꯛ ꯍꯟꯅ ꯄꯥꯡꯊꯣꯛꯂꯔꯣ꯫ ꯉꯝꯕ꯭ꯔꯥ ꯌꯦꯡꯉꯨ꯫ ꯑꯩꯁꯨ ꯃꯐꯝ ꯑꯁꯤꯗ ꯂꯩꯗꯨꯅ ꯍꯣꯠꯅꯕ ꯌꯥꯕ ꯍꯣꯠꯅꯒꯅꯤ꯫ ꯅꯪ ꯑꯩꯒꯤ ꯂꯥꯟꯐꯝꯅꯤ꯫ ꯅꯪ ꯑꯩꯒꯤ ꯁꯥꯊꯤꯕ ꯂꯥꯟꯖꯥꯎ ꯑꯃꯗꯤ ꯂꯥꯛꯄ ꯁꯣꯏꯗ꯭ꯔꯕꯅꯤ꯫ ꯆꯠꯂꯣ, ꯑꯣꯖꯥ ꯂꯨꯀꯦꯒꯤ ꯃꯍꯩꯒꯤ ꯃꯇꯦꯡꯅ ꯑꯩꯕꯨ ꯀꯧꯔꯛꯄ ꯇꯥꯔꯦ꯫ ꯑꯗꯨꯕꯨ ꯅꯪꯅ ꯃꯥꯏꯊꯤꯕ ꯄꯥꯝꯗ꯭ꯔꯕ, ꯅꯪꯅ ꯑꯃꯨꯛ ꯍꯟꯅ ꯈꯨꯗꯣꯡꯊꯤꯕ ꯇꯥꯅꯤꯡꯗ꯭ꯔꯕꯗꯤ ꯅꯍꯥꯛ ꯑꯩꯒꯤ ꯅꯥꯛꯇꯗꯤ ꯂꯥꯛꯀꯅꯨ꯫" ꯑꯁꯨꯝꯅ ꯃꯇꯨ ꯆꯣꯟꯕꯤꯅ ꯌꯥꯝꯅ ꯎꯁꯤꯠꯇꯕꯒꯤ ꯃꯇꯧ ꯑꯃꯗ ꯁꯣꯁꯣꯕꯤꯗ ꯋꯥ ꯍꯥꯏꯔꯛꯏ꯫ ꯃꯇꯨ ꯆꯣꯟꯕꯤꯅ ꯍꯥꯏꯔꯤꯕꯁꯤꯅ ꯑꯣꯖꯥ ꯂꯨꯀꯦ ꯑꯁꯤꯕꯨ ꯃꯥꯅ ꯊꯥꯒꯠꯇꯨꯅ ꯋꯥ ꯍꯥꯏꯔꯛꯄꯅꯤ꯫ ꯑꯗꯨꯕꯨ ꯁꯣꯁꯣꯕꯤ ꯃꯇꯨ ꯆꯣꯟꯕꯤꯅ ꯈꯪꯖꯗꯕꯒꯤꯅꯤ ꯍꯥꯏꯕꯒꯤ ꯋꯥꯈꯜ ꯑꯃꯗ ꯀꯔꯤꯃꯠꯇ ꯈꯨꯝꯗꯦ꯫ ꯑꯗꯨꯒ ꯃꯇꯨ ꯆꯣꯟꯕꯤꯅ "ꯅꯪꯕꯨ ꯌꯥꯝꯅ ꯂꯥꯏꯅ ꯃꯥꯏꯊꯤꯕ ꯄꯤꯕ ꯉꯝꯃꯤ, ꯑꯩꯅ ꯇꯧꯕꯤꯗꯕꯒꯤꯅꯤ" ꯍꯥꯏꯕ ꯋꯥꯍꯩ ꯑꯁꯤꯗꯁꯨ ꯁꯣꯁꯣꯕꯤꯅ ꯋꯥꯗꯤ ꯉꯥꯡꯊꯣꯛꯇꯕ ꯇꯥꯔꯕꯁꯨ ꯃꯇꯣꯝꯇ ꯃꯃꯣꯟ ꯃꯃꯣꯟ ꯅꯣꯛꯆꯔꯝꯃꯤ꯫ ꯑꯁꯨꯝꯅ ꯃꯥꯒꯤꯗꯤ ꯍꯧꯖꯤꯛ ꯀꯔꯤꯃꯠꯇ ꯄꯥꯎꯈꯨꯝ ꯄꯤꯔꯝꯗꯅ ꯃꯐꯝ ꯑꯁꯤ ꯊꯥꯗꯣꯛꯇꯨꯅ ꯁꯣꯁꯣꯕꯤ ꯌꯥꯝꯅ ꯌꯥꯡꯅ ꯂꯥꯛꯈꯤꯔꯝꯃꯤ꯫ ꯃꯥꯅ ꯆꯠꯈꯤꯕ ꯈꯨꯗꯤꯡꯒꯤ ꯑꯗꯨꯃꯛ ꯃꯇꯨ ꯆꯣꯟꯕꯤꯅ ꯆꯠꯂꯒꯦ ꯍꯥꯏꯗꯨꯅꯗꯤ ꯍꯥꯏꯁꯤꯟꯅꯔꯒ ꯁꯣꯁꯣꯕꯤꯒꯤ ꯃꯥꯏꯀꯩ ꯂꯥꯛ ꯂꯥꯛꯇꯨꯅ ꯑꯗꯨꯃꯛ ꯃꯥꯡꯗ ꯊꯠꯄꯒꯤ ꯃꯇꯧ ꯑꯃ ꯑꯗꯨꯝ ꯇꯧꯔꯛꯏ꯫ ꯁꯣꯁꯣꯕꯤ ꯀꯔꯤꯃꯠꯇ ꯄꯥꯎꯈꯨꯝ ꯄꯤꯗꯦ꯫ ꯋꯥꯍꯩꯗꯅ, "ꯑꯩ ꯅꯉꯣꯟꯗ ꯀꯔꯤꯃꯠꯇ ꯇꯧꯔꯣꯏ, ꯑꯩ ꯅꯉꯣꯟꯗ ꯀꯔꯤꯃꯠꯇ ꯍꯥꯏꯕ ꯉꯝꯗꯦ, ꯅꯉꯣꯟꯗ ꯈꯨꯠ ꯊꯥꯕ ꯉꯝꯗꯦ" ꯍꯥꯏꯗꯨꯅ ꯃꯗꯨꯆꯣꯟꯕꯤꯅ ꯍꯥꯏꯔꯤꯕꯅꯤ꯫ ꯑꯗꯨꯕꯨ ꯁꯣꯁꯣꯕꯤꯅ ꯆꯠꯈꯤꯕ ꯈꯨꯗꯤꯡꯒꯤ ꯃꯆꯤ ꯃꯆꯤꯗꯒꯤ ꯇꯨꯡ ꯏꯟꯅꯗꯨꯅ ꯑꯗꯨꯃꯛ ꯐꯥꯎꯗꯣꯔꯛꯄꯒꯤ ꯃꯇꯧ ꯑꯃꯗꯤ ꯁꯣꯁꯣꯕꯤꯅ ꯎꯔꯔꯤ꯫ ꯁꯣꯁꯣꯕꯤ ꯀꯔꯟ ꯇꯥꯖꯕ ꯇꯥꯔꯕꯁꯨ ꯐꯖꯅ ꯃꯤꯠ ꯅꯥ ꯁꯤꯡꯕ, ꯐꯖꯅ ꯈꯪ ꯍꯩꯔꯕ ꯖꯤꯕ ꯑꯃꯈꯛꯅꯤ꯫ ꯉꯁꯤ ꯃꯗꯨꯆꯣꯟꯕꯤꯅ ꯇꯧꯔꯨꯕ ꯃꯑꯣꯡ ꯃꯇꯧ ꯀꯌꯥ ꯑꯁꯤꯗ ꯃꯉꯣꯟꯗ ꯆꯤꯡꯅꯕꯗꯤ ꯑꯗꯨꯃꯛ ꯂꯦꯞꯇꯅ ꯐꯥꯎꯔꯛꯏ꯫ ꯑꯗꯨꯕꯨ ꯀꯔꯤꯃꯠꯇ ꯍꯥꯏꯗꯅ ꯑꯁꯨꯝꯅ ꯃꯥꯅ ꯌꯥꯝꯅ ꯌꯥꯡꯅ ꯂꯥꯛꯄ ꯃꯇꯝꯗ ꯆꯤꯡ ꯂꯝꯕꯤ ꯑꯃꯈꯛ ꯌꯧꯔꯛꯏ꯫ ꯃꯁꯤꯒꯤ ꯆꯤꯡ ꯅꯥꯄꯣꯝ ꯑꯁꯤ ꯃꯥꯅ ꯂꯥꯟꯒꯗꯧꯔꯤꯕꯅꯤ꯫ ꯃꯁꯤ ꯂꯥꯟꯊꯣꯛꯇ꯭ꯔꯤꯉꯩ ꯌꯥꯝꯅ ꯉꯛꯂꯕ, ꯁꯥꯊꯤꯔꯕ, ꯇꯝꯊꯤꯔꯕ, ꯑꯀꯤꯕꯒꯤ ꯃꯁꯛ ꯑꯣꯏꯔꯕ ꯁꯛꯇꯝ ꯀꯌꯥ ꯑꯃ ꯁꯣꯁꯣꯕꯤꯅ ꯎꯔꯛꯏ꯫ ꯃꯈꯣꯏꯁꯤꯡ ꯑꯗꯨꯕꯨ ꯎꯕꯗꯒꯤ ꯁꯣꯁꯣꯕꯤ ꯉꯥꯏꯍꯥꯛꯇꯪ ꯂꯦꯞꯈ꯭ꯔꯦ꯫ ꯑꯀꯣꯏꯕꯁꯤꯗ ꯀꯣꯏꯂꯩ ꯂꯩꯗꯨꯅ ꯌꯦꯡꯕ ꯍꯧꯔꯛꯏ꯫ ꯁꯣꯁꯣꯕꯤꯒꯤ ꯃꯥꯏꯀꯩ ꯇꯝꯅ ꯑꯀꯤꯕ ꯐꯪꯂꯕ ꯁꯛꯇꯝꯁꯤꯡ ꯄꯥꯏꯁꯤꯜꯂꯛꯏ, ꯌꯣꯝꯁꯤꯜꯂꯛꯏ꯫ ꯁꯣꯁꯣꯕꯤ ꯑꯍꯥꯟꯕꯗ ꯂꯥꯟꯊꯦꯡꯅꯗꯅꯕ ꯃꯈꯣꯏꯁꯤꯡ ꯑꯁꯤꯕꯨ ꯊꯩꯗꯣꯛꯇꯨꯅ ꯌꯥꯝꯅ ꯊꯨꯅ ꯆꯠꯅꯕ ꯍꯣꯠꯅꯩ꯫ ꯑꯗꯨꯕꯨ ꯆꯠꯄ ꯉꯝꯗ꯭ꯔꯦ꯫ ꯃꯈꯣꯏꯁꯤꯡ ꯑꯗꯨꯅ ꯁꯣꯁꯣꯕꯤꯗ ꯌꯥꯟꯕꯋꯣ ꯆꯤꯡꯕꯋꯣ ꯌꯥꯝꯅ ꯇꯧꯔꯛꯏ꯫ ꯁꯣꯁꯣꯕꯤ ꯇꯧꯐꯝ ꯈꯪꯗ꯭ꯔꯦ꯫ ꯑꯗꯨꯕꯨ ꯇꯝꯊꯤꯔꯕ, ꯑꯀꯤꯕ ꯐꯪꯂꯕ ꯁꯔꯨꯁꯤꯡ ꯑꯁꯤꯅ ꯀꯥ ꯑꯃ ꯍꯦꯟꯖꯤꯜꯂꯛꯄꯗꯒꯤ ꯁꯣꯁꯣꯕꯤꯁꯦ ꯃꯈꯣꯏꯁꯤꯡ ꯑꯁꯤꯕꯨꯗꯤ ꯍꯦꯟꯅ ꯋꯥꯍꯜꯂꯒꯦ, ꯐꯖꯅ ꯃꯥꯏꯊꯤꯕ ꯄꯤꯔꯒꯦ ꯍꯥꯏꯕꯒꯤ ꯃꯇꯧ ꯑꯃꯗ ꯃꯥꯒꯤ ꯇꯝꯊꯤꯔꯕ ꯁꯥꯊꯤꯔꯕ ꯁꯛꯂꯣꯟꯁꯤꯡ ꯑꯁꯦ ꯂꯧꯕ ꯍꯧꯔꯛꯏ꯫ ꯑꯗꯨꯃꯛꯇꯤ ꯃꯥꯒꯤ ꯄꯨꯡ ꯑꯗꯨ ꯃꯥꯅ ꯀꯧꯗ꯭ꯔꯦ꯫ ꯄꯨꯡ ꯀꯧꯕꯒꯤ ꯃꯍꯨꯠꯇ ꯃꯐꯝ ꯑꯁꯤꯗ ꯁꯣꯁꯣꯕꯤ ꯀꯅꯥꯅꯣ ꯈꯪꯍꯜꯂꯒꯦ, ꯑꯩꯒꯤ ꯃꯇꯤꯛ ꯃꯌꯥꯏ ꯀꯗꯥꯏ ꯐꯥꯎꯕ ꯂꯩ ꯍꯥꯏꯕꯗꯣ ꯎꯍꯜꯂꯒꯦ ꯍꯥꯏꯕꯒꯤ ꯃꯇꯥꯗ ꯁꯣꯁꯣꯕꯤꯅ ꯍꯦꯛꯇꯃꯛ ꯂꯥꯟ ꯍꯧꯔꯛꯄꯅꯤ꯫ ꯃꯁꯤꯗꯒꯤꯅꯤ ꯁꯥꯔꯣꯏꯁꯤꯡ ꯑꯗꯣ ꯃꯥꯏꯀꯩ ꯁꯂꯥꯏ ꯈꯪ ꯈꯪꯗꯅ ꯃꯥꯅ ꯂꯥꯛ ꯂꯥꯛꯇꯨꯅ ꯂꯪꯕ ꯍꯧꯔꯛꯏ꯫ ꯃꯤ ꯄꯤꯛꯆꯔꯕꯁꯨ ꯃꯥꯒꯤ ꯃꯇꯤꯛ ꯃꯊꯧꯅꯥꯗꯤ ꯑꯉꯛꯄꯒꯤ ꯃꯁꯛꯅꯤ꯫ ꯃꯈꯣꯏ ꯁꯥꯔꯣꯏꯁꯤꯡ ꯑꯗꯨꯅ ꯂꯣꯏꯕ ꯈꯝꯕ ꯅꯥꯏꯗꯅ ꯃꯊꯪ ꯃꯊꯪ ꯊꯣꯛꯂꯛꯄ ꯇꯥꯔꯕꯁꯨ ꯁꯣꯁꯣꯕꯤꯒꯤ ꯀꯜꯂꯕ ꯃꯇꯤꯛ ꯃꯌꯥꯏ, ꯃꯥꯒꯤ ꯃꯍꯩ ꯀꯌꯥ ꯑꯃꯅ ꯁꯥꯔꯣꯏꯁꯤꯡ ꯑꯗꯣ ꯑꯃꯃꯝꯗꯪ ꯑꯣꯏꯅ ꯂꯣꯏꯅ ꯃꯥꯏꯊꯤꯕ ꯄꯤꯕꯗ ꯍꯧꯖꯤꯛꯇꯤ ꯃꯈꯣꯏꯁꯤꯡ ꯑꯁꯤ ꯃꯥꯏꯀꯩ ꯁꯂꯥꯏ ꯈꯪꯗꯅ ꯂꯣꯠꯈꯤꯕ ꯃꯥꯡꯈꯤꯕ ꯌꯥꯎꯅꯔꯛꯏ꯫ ꯃꯈꯣꯏꯅ ꯐꯅ ꯂꯣꯠꯂꯕꯁꯨ, ꯐꯅ ꯆꯦꯜꯂꯕꯁꯨ ꯁꯣꯁꯣꯕꯤꯅ ꯂꯥꯎ ꯂꯥꯎꯗꯨꯅ, "ꯀꯗꯥꯏꯗ ꯂꯣꯠꯀꯅꯤ? ꯅꯈꯣꯏ ꯀꯗꯥꯏꯗ ꯂꯩꯕꯅꯣ? ꯑꯩꯅ ꯅꯈꯣꯏꯕꯨ ꯐꯪꯅꯕ ꯐꯥꯒꯅꯤ" ꯍꯥꯏꯗꯨꯅ ꯀꯣꯏꯇꯥꯟ ꯇꯥꯟꯗꯨꯅ ꯁꯥꯔꯣꯏꯁꯤꯡ ꯑꯗꯨ ꯃꯥꯅ ꯍꯦꯛꯇ ꯅꯩꯊꯠꯄꯅꯤ꯫ ꯃꯥꯅ ꯑꯁꯨꯝꯅ ꯁꯥꯔꯣꯏꯁꯤꯡ ꯑꯗꯨꯕꯨ ꯀꯣꯏꯊꯤ ꯊꯤꯔꯤꯉꯩ, ꯀꯣꯏꯇꯥꯟ ꯇꯥꯜꯂꯤꯉꯩ ꯃꯇꯝ ꯑꯁꯤꯗꯗꯤ ꯁꯣꯁꯣꯕꯤꯅ ꯌꯥꯝꯅ ꯉꯛꯂꯕ ꯀꯔꯤꯒꯨꯝꯕ ꯑꯃꯈꯛ ꯎꯈꯤ꯫ ꯎꯔꯤꯕꯁꯦ ꯑꯇꯩ ꯀꯔꯤꯃꯠꯇ ꯅꯠꯇꯦ꯫ ꯃꯥꯅ ꯐꯠꯇꯕ ꯁꯥꯔꯣꯏꯁꯤꯡ ꯑꯗꯨꯕꯨ ꯊꯤ ꯊꯤꯗꯨꯅ ꯂꯥꯛꯄ ꯃꯇꯝ ꯑꯁꯤꯗ ꯂꯣꯛ ꯃꯆꯥ ꯑꯃꯈꯛꯇ ꯉꯁꯥꯏꯒꯤ ꯃꯇꯨ ꯆꯣꯝꯕꯤ ꯑꯁꯦ ꯄꯥꯛꯊꯗꯨꯅ ꯃꯥꯅ ꯀꯔꯤꯒꯨꯝꯕ ꯈꯔ ꯁꯣꯜꯂꯤꯕꯁꯦ ꯁꯣꯁꯣꯕꯤꯅ ꯎꯈꯤꯕꯅꯤ꯫ ꯁꯣꯁꯣꯕꯤꯗꯤ ꯃꯇꯨ ꯆꯣꯝꯕꯤꯅꯤ ꯍꯥꯏꯕ ꯈꯪꯗꯕꯗꯒꯤ ꯑꯃꯗꯤ ꯄꯥꯛꯊꯔꯒ ꯂꯣꯠꯂꯦ, ꯃꯁꯝ ꯑꯁꯤ ꯄꯥꯏꯗꯨꯅ ꯆꯤꯡꯂꯒꯦ ꯍꯥꯏꯗꯨꯅ ꯍꯦꯛ ꯆꯣꯡꯁꯤꯜꯂꯨꯕꯅꯤ, ꯄꯥꯏꯁꯤꯜꯂꯨꯕꯅꯤ꯫ ꯑꯗꯨꯒ ꯃꯁꯝ ꯄꯥꯏꯗꯨꯅ ꯍꯦꯛ ꯆꯤꯡꯊꯣꯔꯛꯄ ꯃꯇꯝꯗꯗꯤ ꯃꯇꯨ ꯆꯣꯝꯕꯤ ꯑꯣꯏꯔꯝꯃꯅꯤ꯫ ꯃꯥ ꯑꯣꯏꯔꯝꯕꯗꯒꯤ ꯃꯉꯣꯟꯗ ꯌꯥꯜꯂꯝꯕꯗꯣ ꯁꯣꯁꯣꯕꯤꯅ ꯈꯪꯊꯥ ꯊꯥꯗꯣꯛꯈ꯭ꯔꯦ꯫ ꯑꯗꯨꯒ ꯁꯣꯁꯣꯕꯤꯅꯁꯨ ꯋꯥꯈꯜ ꯑꯃ ꯈꯜꯂꯛꯏ꯫ ꯉꯁꯥꯏ ꯃꯈꯩ ꯆꯤꯡꯅꯨꯡ ꯑꯁꯤꯗꯒꯤ ꯊꯣꯔꯛꯂꯤꯕ ꯇꯝꯊꯤꯔꯕ ꯁꯥꯊꯤꯔꯕ ꯁꯥꯔꯣꯏꯁꯤꯡ ꯑꯁꯤ ꯃꯥꯅ ꯇꯧꯔꯤꯕ ꯑꯣꯏꯔꯦꯀꯣ ꯍꯥꯏꯕꯁꯦ ꯁꯣꯁꯣꯕꯤꯅ ꯃꯤꯀꯨꯞ ꯑꯁꯤꯗ ꯈꯪꯈꯤꯔꯝꯃꯤ꯫ ꯁꯣꯁꯣꯕꯤ ꯃꯉꯣꯟꯗꯗꯤ ꯀꯔꯤꯃꯠꯇ ꯍꯥꯏꯔꯝꯗꯦ, ꯑꯗꯨꯕꯨ ꯌꯥꯝꯅ ꯃꯨꯟꯅꯗꯤ ꯃꯇꯨ ꯆꯣꯝꯕꯤꯗ ꯃꯥꯅ ꯌꯦꯡꯉꯝꯃꯤ꯫ ꯑꯗꯨꯒ ꯃꯐꯝ ꯑꯁꯤ ꯊꯥꯗꯣꯛꯇꯨꯅ ꯁꯣꯁꯣꯕꯤ ꯆꯠꯈꯤꯔꯝꯃꯤ꯫ ꯁꯣꯁꯣꯕꯤꯅ ꯆꯠꯈꯤꯕ ꯃꯇꯝ ꯑꯁꯤꯗ ꯃꯇꯨ ꯆꯣꯝꯕꯤ ꯈꯨꯇꯨꯝ ꯆꯤꯡꯂꯒ ꯂꯩꯍꯧꯏ꯫ ꯃꯇꯣꯝꯇ ꯃꯥꯅ ꯈꯜꯂꯤ, "ꯀꯌꯥꯗ ꯀꯟꯈ꯭ꯔꯕ ꯃꯥꯒꯤ ꯃꯇꯤꯛ ꯃꯌꯥꯏꯅꯣ? ꯑꯩꯅ ꯌꯥꯝꯅ ꯀꯟꯅ ꯍꯣꯠꯅꯕꯅꯤ, ꯑꯗꯨꯕꯨ ꯉꯝꯗꯦꯅꯦ꯫ ꯁꯣꯁꯣꯕꯤ, ꯅꯪ ꯆꯦꯛꯁꯤꯜꯂꯨ, ꯅꯪ ꯆꯦꯛꯁꯤꯜꯂꯨ" ꯍꯥꯏꯔꯝꯂꯒ ꯃꯇꯨ ꯆꯣꯝꯕꯤ ꯃꯈꯥ ꯇꯥꯅ ꯃꯥꯕꯨ ꯇꯥꯟꯕ ꯇꯧꯈꯤꯗ꯭ꯔꯦ꯫ ꯁꯣꯁꯣꯕꯤꯁꯨ ꯑꯗꯨꯃꯛ ꯉꯁꯥꯏꯒꯤ ꯀꯥꯂꯨꯒꯤ ꯂꯩꯐꯝ ꯑꯗꯣꯝ ꯇꯝꯅ ꯃꯥꯒꯤ ꯈꯨꯜ ꯑꯗꯨ ꯇꯝꯅ ꯄꯥꯏꯗꯨꯅ ꯂꯥꯛꯈꯤꯔꯝꯃꯤ꯫ ꯀꯥꯂꯨꯒꯤ ꯌꯨꯝ ꯌꯧꯔꯛꯄ ꯀꯥꯂꯨꯒ ꯃꯥꯒ ꯊꯦꯡꯅꯕ ꯃꯇꯝꯗꯤ ꯐꯅꯌꯥꯝꯅ ꯊꯦꯡꯂꯕꯅꯤ꯫ ꯀꯥꯂꯨ ꯁꯣꯁꯣꯕꯤꯕꯨ ꯍꯦꯛ ꯎꯕꯗ ꯄꯥꯈꯠꯄꯒ ꯉꯛꯄꯒ ꯂꯣꯏꯅꯅ ꯃꯥꯅ ꯉꯁꯤꯒꯤ ꯅꯨꯃꯤꯠꯇ ꯊꯦꯡꯅꯈꯤꯕ ꯋꯥꯔꯤꯁꯤꯡ ꯑꯗꯣ ꯁꯣꯁꯣꯕꯤꯗ ꯃꯥꯅ ꯇꯝꯃꯤ꯫ ꯉꯁꯥꯏꯒꯤ ꯃꯈꯣꯏꯒꯤ ꯁꯤꯡꯒꯩ ꯑꯗꯣꯝꯗ ꯂꯩꯔꯤꯕ ꯄꯨꯡ ꯑꯗꯨꯗ ꯃꯥꯅ ꯊꯤꯜꯂꯨꯕꯗ ꯑꯃꯗꯤ ꯄꯨꯡ ꯑꯗꯨꯅ ꯂꯦꯡꯂꯛꯈꯤꯕ ꯃꯥꯅ ꯇꯧꯈꯤꯕ ꯃꯑꯣꯡ ꯃꯇꯧ ꯀꯌꯥ ꯑꯗꯣ ꯁꯣꯁꯣꯕꯤꯗ ꯃꯥꯅ ꯄꯥꯈꯠ ꯄꯥꯈꯠ ꯂꯤꯔꯔꯤ꯫ ꯃꯁꯤꯒꯤ ꯄꯨꯡ ꯑꯁꯦ ꯑꯉꯛꯄꯒꯤ ꯃꯁꯛꯅꯤ꯫ ꯉꯁꯥꯏ ꯋꯥꯏ, ꯉꯁꯥꯏ ꯋꯥꯏꯗꯣ ꯍꯥꯏꯗꯨꯅ ꯋꯥꯔꯤ ꯀꯌꯥꯁꯤ ꯃꯥꯅ ꯀꯤ ꯀꯤꯗꯨꯅ ꯄꯥꯈꯠꯇꯨꯅ ꯃꯥꯅ ꯇꯝꯅꯔꯤ꯫ ꯃꯥꯒꯤ ꯄꯥꯎ ꯈꯨꯇꯝ, ꯃꯥꯒꯤ ꯃꯑꯣꯡ ꯃꯇꯧ ꯑꯗꯨꯕꯨ ꯎꯔꯒ ꯁꯣꯁꯣꯕꯤꯅ ꯅꯣꯛꯃꯤ ꯅꯣꯛꯃꯤ ꯇꯧꯏ꯫ ꯑꯗꯨꯕꯨ ꯑꯃꯨꯛꯁꯨ ꯁꯣꯁꯣꯕꯤꯅ ꯋꯥꯈꯜ ꯀꯌꯥ ꯑꯃꯗꯤ ꯈꯜꯂꯤ꯫ ꯉꯁꯤꯒꯤ ꯂꯨꯀꯦꯒ ꯂꯣꯏꯅꯔꯤꯕ ꯃꯇꯨ ꯆꯣꯝꯕꯤ, ꯑꯗꯨꯒ ꯑꯇꯩ ꯁꯥꯔꯣꯏ ꯀꯌꯥ ꯑꯃꯅ ꯇꯧꯔꯤꯕ ꯃꯇꯧ ꯑꯁꯤꯗ ꯁꯣꯏꯗꯅꯃꯛꯀꯤ ꯈꯨꯜ ꯑꯁꯤꯗ ꯃꯈꯣꯏ ꯂꯥꯛꯀꯅꯤ ꯍꯥꯏꯕꯁꯦ ꯃꯥꯅ ꯊꯥꯖꯩ꯫ ꯑꯗꯨꯅ ꯃꯍꯩ ꯑꯁꯦ ꯃꯥ ꯃꯇꯣꯝꯇꯅ ꯍꯩꯕ ꯅꯠꯇꯕ, ꯀꯥꯂꯨꯁꯨ ꯐꯖꯅ ꯍꯩꯍꯜꯂꯒꯦ ꯍꯥꯏꯕꯒꯤ ꯋꯥꯈꯜ ꯑꯃꯗꯤ ꯁꯣꯁꯣꯕꯤꯅ ꯈꯜꯂꯛꯏ꯫ ꯁꯣꯁꯣꯕꯤꯅ ꯀꯥꯂꯨ ꯌꯦꯡꯗꯨꯅ ꯍꯥꯏꯔꯛꯏ, "ꯅꯍꯥꯛꯁꯨ ꯑꯩꯒꯤ ꯃꯇꯤꯛ ꯃꯌꯥꯏꯁꯦ ꯈꯔ ꯐꯪꯅꯕ ꯅꯪꯁꯨ ꯂꯥꯏ ꯁꯥꯟꯅꯕ ꯈꯔ ꯍꯩꯌꯨ" ꯍꯥꯏꯗꯨꯅ ꯍꯥꯏꯔꯛꯏ꯫ ꯋꯥꯗꯨ ꯇꯥꯕꯗ ꯀꯥꯂꯨ ꯃꯁꯥ ꯄꯨꯝꯕ ꯅꯤꯛꯈ꯭ꯔꯦ꯫ "ꯑꯦ, ꯉꯝꯃꯣꯏ, ꯑꯩꯗꯤ ꯉꯝꯃꯣꯏ, ꯑꯩꯗꯤ ꯉꯝꯃꯣꯏ" ꯍꯥꯏꯗꯨꯅ ꯍꯥꯏꯔꯛꯏ꯫ ꯁꯣꯁꯣꯕꯤꯅ ꯍꯥꯏ, "ꯂꯥꯟꯐꯝꯅꯤ ꯑꯩꯈꯣꯏꯅ ꯆꯪꯒꯗꯧꯔꯤꯕꯁꯦ꯫ ꯅꯪꯅ ꯉꯁꯤ ꯑꯩꯅ ꯍꯥꯏꯔꯤꯕ ꯋꯥꯁꯤꯗꯤ ꯌꯥꯗꯕ ꯑꯃꯗꯤ ꯇꯨꯡ ꯀꯣꯟꯅ ꯈꯨꯜ ꯑꯁꯤꯗ ꯀꯔꯤ ꯀꯔꯤ ꯂꯥꯛꯀꯅꯤ ꯍꯥꯏꯕꯗꯤ ꯅꯍꯥꯛ ꯎꯕ ꯉꯝꯕ꯭ꯔꯥ?" ꯁꯣꯁꯣꯕꯤꯒꯤ ꯋꯥꯗꯨ ꯇꯥꯕꯗ ꯀꯥꯂꯨꯅ ꯍꯥꯏ, "ꯑꯩꯗꯤ ꯀꯔꯝꯅ ꯈꯪꯂꯨꯅꯤ? ꯑꯗꯨꯒꯨꯝꯕ ꯈꯪꯂꯕꯗꯤ ꯑꯩꯗꯤ ꯇꯥꯏꯕꯪ ꯃꯤ ꯅꯠꯇ꯭ꯔꯦꯗꯅ, ꯑꯩꯗꯤ ꯂꯥꯏꯅꯤꯗꯅ꯫" ꯁꯣꯁꯣꯕꯤꯅ ꯍꯥꯏ, "ꯍꯣ, ꯂꯥꯏꯅꯤ ꯍꯥꯏꯕꯗꯣ ꯑꯩ ꯂꯥꯏꯅꯤ꯫ ꯑꯩ ꯂꯥꯏ ꯑꯣꯏꯕꯒꯤ ꯅꯉꯣꯟꯗ ꯍꯥꯏꯔꯤꯕꯅꯤ꯫ ꯑꯩꯗꯤ ꯈꯨꯗꯤꯡꯃꯛꯁꯤꯡ ꯑꯗꯣ ꯎꯕ ꯉꯝꯕꯒꯤ ꯑꯩꯅ ꯅꯉꯣꯟꯗ ꯍꯥꯏꯕꯅꯤ꯫ ꯅꯍꯥꯛ ꯀꯔꯤꯒꯨꯝꯕ ꯈꯔ ꯍꯩꯇꯕ ꯌꯥꯗꯕꯅꯤ, ꯀꯔꯤꯒꯨꯝꯕ ꯈꯔ ꯈꯪꯗꯕ ꯌꯥꯗꯕꯅꯤ꯫ ꯑꯗꯨꯕꯨ ꯇꯧꯔꯤꯕ ꯊꯕꯛ ꯈꯨꯗꯤꯡꯃꯛꯁꯤꯡ ꯑꯁꯦ ꯏꯃꯥꯅ ꯇꯥꯍꯟꯕ ꯌꯥꯗꯦ, ꯏꯃꯥꯗ ꯎꯍꯟꯕ ꯈꯪꯍꯟꯕ ꯌꯥꯗꯦ" ꯍꯥꯏꯗꯨꯅ ꯁꯣꯁꯣꯕꯤꯅ ꯍꯥꯏꯔꯔꯤ꯫ ꯀꯥꯂꯨ ꯑꯗꯨꯝꯅ ꯂꯥꯏ ꯁꯥꯟꯅꯧ, ꯀꯔꯤꯒꯨꯝꯕ ꯃꯇꯤꯛ ꯃꯌꯥꯏ ꯈꯔ ꯍꯩꯌꯨ ꯍꯥꯏꯗꯨꯅ ꯁꯣꯁꯣꯕꯤꯅ ꯍꯥꯏꯕ ꯋꯥꯁꯤ ꯇꯥꯕꯗ ꯀꯥꯂꯨ ꯃꯥꯒꯤ ꯃꯁꯥꯗ ꯑꯀꯤꯕꯁꯦ ꯑꯗꯨꯃꯛ ꯐꯥꯎꯕ ꯍꯦꯜꯂꯛꯏ꯫ ꯀꯥꯂꯨꯗꯤ ꯐꯅ ꯀꯟꯅ ꯉꯝꯖꯔꯣꯏ, ꯑꯩ ꯇꯧꯕ ꯉꯝꯂꯣꯏ ꯍꯥꯏꯗꯨꯅ ꯃꯥꯏ ꯂꯩꯗꯨꯅ ꯆꯦꯟꯅꯕ ꯍꯣꯠꯅꯩ꯫ ꯑꯗꯨꯕꯨ ꯇꯨꯡꯗ ꯂꯥꯛꯀꯗꯕ ꯈꯨꯗꯣꯡꯊꯤꯕ ꯀꯌꯥ ꯑꯁꯤ ꯎꯕꯅ ꯃꯔꯝ ꯑꯣꯏꯔꯒ ꯁꯣꯁꯣꯕꯤꯅ ꯍꯩꯇꯕ ꯌꯥꯗꯕꯅꯤ ꯍꯥꯏꯗꯨꯅ ꯃꯉꯣꯟꯗ ꯂꯣꯟꯅ ꯂꯣꯟꯅ ꯃꯃꯥ ꯂꯩꯇꯕ ꯃꯇꯝꯗ ꯂꯥꯏ ꯁꯥꯟꯅꯕꯒꯤ ꯃꯑꯣꯡ ꯃꯇꯧꯁꯤꯡ ꯑꯁꯦ ꯇꯝꯕꯤꯔꯝꯃꯤ꯫ ꯑꯗꯨꯒ ꯀꯔꯝꯅ ꯂꯥꯏ ꯁꯥꯟꯅꯒꯅꯤ, ꯃꯇꯤꯛ ꯃꯌꯥꯏ ꯆꯦꯟꯒꯅꯤ ꯍꯥꯏꯕꯅꯆꯤꯡꯕ ꯁꯣꯁꯣꯕꯤꯅ ꯍꯩꯕ ꯃꯍꯩ ꯀꯌꯥ ꯑꯁꯦ ꯀꯥꯂꯨꯗ ꯃꯥꯅ ꯇꯞꯅ ꯇꯞꯅ ꯂꯣꯟꯅ ꯂꯣꯟꯅ ꯇꯥꯛꯄꯤꯕ ꯍꯧꯔꯛꯏ꯫ ꯑꯍꯥꯟꯕꯗ ꯐꯅ ꯌꯥꯔꯝꯗꯕ ꯇꯥꯔꯕꯁꯨ ꯅꯨꯃꯤꯠ 4ꯅꯤ 5ꯅꯤ ꯍꯦꯟꯅ ꯁꯣꯁꯣꯕꯤꯅ ꯌꯥꯝꯅ ꯀꯟꯅ ꯍꯣꯠꯅꯗꯨꯅ ꯀꯥꯂꯨꯕꯨ ꯃꯤ ꯂꯩꯇꯕ ꯇꯥꯟꯖꯥ, ꯃꯃꯥ ꯎꯗꯕ ꯃꯇꯝꯗ ꯑꯁꯨꯝꯅ ꯂꯥꯏ ꯁꯥꯟꯅꯕꯁꯦ ꯇꯝꯕꯤꯔꯝꯃꯤ, ꯇꯥꯛꯄꯤꯔꯝꯃꯤ꯫ ꯃꯥꯒꯤ ꯃꯍꯩꯒꯤ ꯃꯇꯦꯡꯅ ꯀꯥꯂꯨꯅ ꯄꯥꯕ ꯊꯣꯛꯅꯕ ꯂꯥꯏꯔꯤꯛ ꯄꯨꯊꯣꯔꯛꯏ꯫ ꯂꯥꯏꯔꯤꯛꯁꯨ ꯄꯥꯍꯜꯂꯤ, ꯑꯗꯨꯒ ꯀꯔꯝ ꯀꯔꯝꯕ ꯇꯥꯟꯖꯥꯗ ꯀꯔꯝꯕ ꯄꯨꯡꯐꯝꯗ ꯀꯧꯒꯗꯕ, ꯑꯗꯨꯒ ꯃꯈꯣꯏꯁꯤꯡ ꯑꯁꯤꯕꯨ ꯀꯔꯝꯕ ꯂꯣꯏꯅꯒꯗꯕ ꯍꯥꯏꯕꯅꯆꯤꯡꯕ ꯇꯥꯛꯄꯤꯔꯤ꯫ ꯑꯗꯨꯒ ꯁꯣꯁꯣꯕꯤꯅ ꯊꯝꯂꯤꯕ ꯄꯨꯡ ꯑꯗꯨꯁꯨ ꯊꯤꯟꯕꯒꯤ ꯅꯤꯇꯤ ꯅꯤꯌꯣꯝ ꯈꯨꯗꯤꯡꯃꯛꯁꯤꯡꯁꯨ ꯀꯥꯂꯨꯗ ꯃꯥꯅ ꯃꯊꯪ ꯃꯊꯪ ꯑꯗꯨꯃꯛ ꯇꯥꯛꯄꯤꯔꯔꯤ꯫ ꯀꯥꯂꯨ ꯍꯧꯖꯤꯛꯇꯤ ꯃꯥꯒꯤ ꯃꯁꯥꯗ ꯑꯀꯤꯕ ꯀꯌꯥ ꯑꯃ ꯐꯥꯎꯔꯝꯕꯗꯣ ꯐꯥꯎꯔꯛꯇ꯭ꯔꯦ꯫ ꯍꯦꯟꯅ ꯑꯗꯨꯝ ꯀꯥꯂꯨꯒꯤ ꯃꯁꯥꯗ ꯍꯩꯅꯤꯡꯕ ꯅꯨꯡꯉꯥꯏꯕꯁꯦ ꯑꯗꯨꯃꯛ ꯐꯥꯎꯔꯛꯏ꯫ ꯑꯁꯨꯝꯅ ꯁꯣꯁꯣꯕꯤꯅ ꯃꯉꯣꯟꯗ ꯇꯥꯛꯄꯤꯗꯕ ꯃꯇꯝ, ꯁꯣꯁꯣꯕꯤꯅ ꯀꯔꯤꯒꯨꯝꯕ ꯊꯕꯛ ꯑꯃꯒꯤꯗꯃꯛ ꯅꯠꯇ꯭ꯔꯒꯁꯨ ꯈꯨꯜ ꯑꯁꯤꯗ ꯀꯔꯤ ꯀꯔꯤ ꯊꯣꯛꯂꯤ ꯍꯥꯏꯗꯨꯅ ꯃꯥꯅ ꯂꯣꯟꯅ ꯂꯣꯟꯅ ꯌꯦꯡꯕ ꯆꯠꯈꯤꯕ ꯃꯇꯝꯗ, ꯑꯁꯣꯝꯗ ꯀꯥꯂꯨꯅ ꯉꯁꯥꯏꯒꯤ ꯇꯥꯛꯄꯤꯈꯤꯕ ꯀꯌꯥ ꯑꯗꯣ ꯍꯩꯅꯤꯡꯕ ꯈꯪꯅꯤꯡꯕꯗꯨꯅ ꯃꯔꯝ ꯑꯣꯏꯔꯒ ꯑꯗꯨꯃꯛ ꯑꯣꯔꯥꯏꯕꯁꯦ ꯁꯨꯡꯂꯦꯞ ꯂꯦꯞꯇꯦ꯫ ꯑꯗꯨꯕꯨ ꯐꯖꯅ ꯈꯪ ꯍꯩꯗꯨꯅ ꯐꯖꯅ ꯁꯣꯁꯣꯕꯤꯅ ꯍꯥꯏꯔꯤꯕ ꯈꯨꯗꯤꯡꯃꯛꯁꯤꯡ ꯑꯁꯤꯗ ꯋꯥꯈꯜ ꯇꯥꯕꯃꯛꯇꯤ ꯃꯥ ꯑꯣꯏꯗ꯭ꯔꯤꯕꯅꯤ꯫ ꯈꯪꯅꯤꯡꯕ ꯀꯌꯥ ꯑꯗꯨꯅ ꯂꯥꯏꯔꯤꯛ ꯑꯃꯨꯛ ꯄꯥꯔꯛꯀꯅꯤ, ꯑꯃꯨꯛꯁꯨ ꯄꯨꯡ ꯊꯤꯜꯂꯛꯀꯅꯤ, ꯑꯃꯨꯛꯁꯨ ꯂꯥꯏꯁꯣꯟ ꯁꯣꯟ ꯁꯣꯟꯗꯨꯅ ꯁꯥꯟꯅꯒꯅꯤ꯫ ꯃꯈꯣꯏꯒꯤ ꯃꯅꯤꯡꯒꯤ ꯁꯤꯡꯒꯩ ꯑꯁꯣꯝꯗꯅꯤ ꯃꯥꯅ ꯇꯧꯔꯤꯕ꯫ ꯁꯣꯁꯣꯕꯤ ꯌꯥꯎꯕ ꯃꯇꯝꯗꯗꯤ ꯁꯣꯁꯣꯕꯤꯅ ꯇꯧꯒꯗꯕ ꯊꯕꯛꯁꯤꯡ ꯑꯗꯨ ꯃꯊꯪ ꯃꯊꯪ ꯇꯥꯛꯄꯅꯤ꯫ ꯌꯥꯎꯗꯕ ꯃꯇꯝꯗꯗꯤ ꯃꯥꯒꯤ ꯊꯣꯛꯄ ꯄꯪꯁꯣꯟꯗ ꯁꯣꯜꯂꯤ, ꯄꯪꯄꯥꯗ ꯄꯥꯏ, ꯄꯪꯊꯤꯟꯗ ꯊꯤꯜꯂꯤ꯫ ꯑꯁꯨꯝꯅ ꯇꯧꯔꯝꯃꯤ꯫ ꯑꯁꯨꯝꯅ ꯅꯨꯃꯤꯠ ꯈꯔꯅꯤꯒꯤ ꯃꯇꯨꯡꯗꯗꯤ ꯌꯥꯝꯅ ꯉꯛꯂꯕ ꯃꯑꯣꯡ ꯃꯇꯧ ꯑꯃꯈꯛ ꯊꯣꯛꯈꯤꯔꯝꯃꯤ꯫ ꯁꯣꯁꯣꯕꯤꯅ ꯍꯥꯏꯔꯝꯕ ꯇꯥꯛꯂꯝꯕꯁꯤꯡ ꯑꯗꯣ ꯂꯣꯏꯅ ꯁꯣꯏꯔꯦ꯫ ꯃꯥꯅ ꯁꯣꯜꯂꯤꯕ, ꯃꯥꯅ ꯊꯤꯜꯂꯤꯕꯁꯤꯡ ꯑꯁꯦ ꯄꯪꯁꯣꯏꯗ ꯁꯣꯏꯈꯤꯕꯅ ꯅꯨꯃꯤꯠꯁꯤꯗꯤ ꯀꯔꯤꯒꯨꯝꯕ ꯃꯇꯧ ꯑꯃꯗꯤ ꯊꯣꯛꯈꯤꯔꯝꯃꯤ꯫ ꯅꯨꯃꯤꯠꯁꯤꯒꯤ ꯃꯔꯥꯏꯕꯛ ꯐꯕꯅ ꯀꯥꯂꯨ ꯃꯃꯥ ꯌꯨꯝꯗ ꯂꯩꯇꯦ꯫ ꯌꯨꯝꯗ ꯂꯩꯇꯕꯁꯤꯒꯤ ꯈꯨꯗꯣꯡꯆꯥꯕ ꯂꯧꯗꯨꯅ ꯃꯍꯥꯛꯅ ꯃꯅꯤꯡꯒꯤ ꯁꯤꯡꯒꯩꯗ ꯑꯁꯨꯝꯅ ꯁꯥꯟꯅꯔꯨꯕꯅꯤ, ꯑꯁꯨꯝꯅ ꯀꯧꯔꯨꯕꯅꯤ꯫ ꯍꯥꯏꯔꯝꯕ ꯇꯥꯛꯂꯝꯕꯁꯤꯡ ꯑꯗꯣ ꯑꯃꯠꯇ ꯃꯥꯅ ꯄꯥꯟꯈꯤꯗ꯭ꯔꯦ꯫ ꯂꯥꯏꯔꯤꯛ ꯑꯃꯨꯛ ꯄꯥꯒꯅꯤ, ꯄꯨꯡ ꯑꯃꯨꯛ ꯊꯤꯟꯒꯅꯤ꯫ ꯑꯗꯨꯒ ꯂꯥꯏꯁꯣꯟꯁꯤꯡ ꯄꯪꯁꯣꯟꯗ ꯁꯣꯜꯂꯒ ꯄꯪꯌꯥꯟꯗ ꯌꯥꯟꯁꯤꯟꯅꯕꯒꯤ ꯃꯇꯧ ꯑꯃꯈꯛ ꯑꯁꯨꯝꯅ ꯀꯥꯂꯨꯅ ꯇꯧꯔꯨꯕꯅꯤ꯫ ꯃꯇꯝ ꯑꯁꯤꯗꯗꯤ ꯃꯥꯒꯤ ꯁꯤꯡꯒꯩ ꯑꯁꯤꯒꯤ ꯃꯅꯥꯛꯃꯛꯇꯗ ꯌꯥꯝꯅ ꯉꯛꯂꯕ, ꯇꯝꯊꯤꯔꯕ, ꯑꯀꯤꯕ ꯐꯪꯂꯕ ꯁꯛꯇꯝ ꯑꯃꯈꯛ ꯃꯥꯅ ꯎꯔꯛꯄꯅꯤ꯫ ꯑꯗꯨꯕꯨ ꯁꯣꯁꯣꯕꯤꯅ ꯃꯉꯣꯟꯗ ꯇꯥꯛꯄ ꯃꯇꯝꯗ ꯑꯁꯨꯝꯅ ꯁꯣꯟꯕ, ꯑꯁꯨꯝꯅ ꯀꯧꯕ ꯃꯇꯝꯗ ꯊꯣꯔꯛꯂꯤꯕꯗꯨꯗꯤ ꯀꯥꯂꯨꯅ ꯎꯕꯗꯗꯤ ꯌꯥꯝꯅ ꯀꯤꯕ, ꯌꯥꯝꯅ ꯇꯝꯊꯤꯕꯒꯤ ꯃꯇꯧꯗꯤ ꯑꯣꯏꯗꯕꯅꯤ꯫ ꯑꯗꯨꯕꯨ ꯉꯁꯤꯗꯤ ꯃꯥꯅ ꯁꯣꯜꯂꯨꯔꯤꯕ, ꯃꯥꯅ ꯍꯥꯏꯔꯨꯔꯤꯕ, ꯃꯥꯅ ꯊꯤꯜꯂꯨꯔꯤꯕꯁꯤꯡ ꯑꯁꯦ ꯄꯪꯁꯣꯏꯗ ꯁꯣꯏꯕ ꯍꯥꯏꯕꯗꯨ ꯑꯣꯏꯈꯤꯕꯅ ꯑꯁꯤꯒꯨꯝꯂꯕ ꯑꯀꯤꯕ ꯐꯪꯂꯕ, ꯉꯛꯂꯕ, ꯌꯥꯝꯅꯁꯨ ꯊꯤꯔꯕ, ꯌꯥꯝꯅꯁꯨ ꯌꯦꯡꯕꯗ ꯍꯩꯅꯗ꯭ꯔꯕ ꯁꯛꯇꯝ ꯑꯃꯈꯛ ꯊꯣꯛꯂꯛꯈꯤꯕꯅꯤ꯫ ꯃꯗꯨꯕꯨ ꯎꯕꯗꯗꯤ ꯀꯥꯂꯨ ꯑꯁꯦ ꯌꯥꯝꯅ ꯉꯛꯈ꯭ꯔꯦ꯫ ꯃꯍꯥꯛꯁꯦ ꯃꯁꯥꯗꯨ ꯈꯪꯄ꯭ꯔꯦꯛ ꯈꯪꯗꯨꯅ ꯅꯥꯀꯜ ꯑꯃꯗ ꯇꯨꯃꯤꯟꯅ ꯇꯨꯝꯁꯤꯜꯂꯒ ꯂꯩꯈ꯭ꯔꯦ꯫ ꯑꯗꯨꯒ ꯃꯥꯅ ꯃꯨꯟꯅ ꯌꯦꯡꯉꯤ꯫ "ꯑꯦ, ꯀꯩꯅꯣ ꯊꯣꯔꯛꯏꯁꯤꯕꯣ? ꯃꯁꯤꯗꯤ ꯑꯩꯅ ꯀꯧꯕ ꯅꯠꯇꯦ꯫ ꯀꯅꯥꯅ ꯀꯧꯔꯤꯕꯁꯤꯅ? ꯁꯣꯁꯣꯕꯤꯅ ꯀꯧꯔꯤꯕ꯭ꯔꯥꯅꯦ? ꯑꯦ, ꯀꯔꯤꯅꯣ? ꯑꯩꯒꯤ ꯅꯥꯛꯇ ꯂꯥꯛꯂꯦ, ꯑꯩꯒꯤ ꯅꯥꯛꯇ ꯂꯥꯛꯂꯦ" ꯍꯥꯏꯗꯨꯅ ꯀꯥꯂꯨꯅ ꯌꯥꯝꯅ ꯀꯤꯅ ꯀꯤꯅ ꯑꯗꯨꯃꯛ ꯇꯥꯁꯤꯜꯂꯔꯤ꯫ ꯀꯥꯂꯨꯒꯤ ꯃꯅꯥꯛ ꯇꯝꯅ ꯇꯞꯅ ꯇꯞꯅ ꯆꯪꯁꯤꯜꯂꯛꯏ꯫ ꯑꯗꯨꯒ ꯃꯉꯣꯟꯗ ꯋꯥ ꯉꯥꯡꯒꯗꯕꯒꯤ ꯇꯧꯔꯛꯏ꯫ ꯃꯇꯝ ꯑꯁꯤꯗ ꯀꯥꯂꯨꯁꯦ ꯄꯥꯈꯠꯈꯤꯕꯗꯨꯅ, ꯃꯥꯒꯤ ꯁꯛꯇꯝ ꯑꯗꯨꯕꯨ ꯌꯦꯡꯕꯗ ꯀꯤꯈꯤꯕꯗꯨꯅ, "ꯑꯦ, ꯑꯩ ꯅꯪꯕꯨ ꯀꯧꯗꯦ, ꯑꯩ ꯅꯪꯕꯨ ꯀꯧꯗꯦ" ꯍꯥꯏꯗꯨꯅ ꯃꯥꯁꯦ ꯊꯩꯗꯣꯛ ꯊꯩꯗꯣꯛꯇꯨꯅ ꯆꯦꯟꯅꯕ ꯍꯣꯠꯅꯩ꯫ ꯁꯛꯇꯝ ꯑꯗꯨꯅꯗꯤ ꯀꯥꯂꯨꯅ ꯑꯗꯨꯝꯅ ꯀꯤꯔꯤꯕꯗꯨ ꯎꯕꯗ ꯃꯌꯥ ꯑꯗꯨ ꯂꯥꯎꯅ ꯂꯥꯎꯅ ꯀꯥꯗꯨꯅ ꯀꯟꯅ ꯀꯟꯅ ꯅꯣꯛꯈꯠꯂꯛꯏ꯫ ꯃꯌꯥꯁꯨ ꯃꯁꯤꯡ ꯁꯨꯅ ꯍꯧꯕ ꯅꯠꯇꯦ, ꯃꯊꯛꯀꯤ ꯄꯔꯦꯡꯗ ꯌꯥ ꯃꯉꯥ ꯇꯔꯨꯛꯇꯒꯤ ꯍꯦꯟꯅꯁꯨ ꯍꯧꯗꯦ꯫ ꯃꯈꯥꯗꯁꯨ ꯑꯍꯨꯝ ꯃꯔꯤꯗꯒꯤ ꯍꯦꯟꯅ ꯍꯧꯗꯕꯅꯤ꯫ ꯑꯁꯤꯒꯨꯝꯂꯕ ꯑꯀꯤꯕꯒꯤ ꯃꯇꯧ ꯑꯁꯤꯗ ꯀꯥꯂꯨꯅ ꯍꯦꯟꯅ ꯀꯤꯕꯅꯤ, ꯍꯦꯟꯅꯁꯨ ꯄꯥꯈꯠꯄꯅꯤ꯫ ꯀꯥꯂꯨꯗꯤ ꯄꯥꯈꯠꯈꯤꯕꯗꯨꯅ ꯁꯣꯁꯣꯕꯤꯁꯨ ꯑꯃꯨꯛ ꯀꯧꯏ, ꯑꯗꯨꯒ "ꯑꯩ ꯅꯪꯕꯨ ꯀꯧꯗꯦ, ꯑꯩ ꯅꯪꯕꯨ ꯁꯥꯟꯅꯗꯦ, ꯑꯩꯕꯨ ꯀꯟꯕꯤꯌꯨ, ꯑꯩꯕꯨ ꯀꯟꯕꯤꯌꯨ" ꯍꯥꯏꯔꯝꯂꯒ ꯃꯐꯝ ꯑꯁꯤ ꯊꯥꯗꯣꯛꯇꯨꯅ ꯆꯦꯟꯈꯤꯕꯅꯤ꯫ ꯃꯐꯝ ꯑꯁꯤꯗ ꯍꯧꯖꯤꯛꯀꯤ ꯁꯛꯇꯝ ꯑꯗꯨ ꯂꯩꯍꯧꯔꯤ꯫ ꯑꯀꯣꯏꯕꯁꯤꯕꯨ ꯀꯣꯏꯂꯩ ꯂꯩꯗꯨꯅ ꯃꯥꯅ ꯌꯦꯡꯗꯨꯅ ꯃꯁꯥꯁꯦ ꯀꯟꯅ ꯀꯟꯅ ꯊꯤꯟꯗꯨꯅ ꯀꯟꯅ ꯀꯟꯅ ꯆꯣꯡꯂꯒ ꯂꯩꯔꯔꯤ꯫ ꯑꯁꯣꯝꯗꯗꯤ ꯀꯥꯂꯨꯁꯤ ꯀꯤꯈꯤꯕꯗꯨꯅ ꯃꯥꯅ ꯁꯣꯟꯈꯤꯕ ꯂꯥꯏꯔꯣꯟꯁꯤꯡ ꯑꯗꯨ ꯁꯣꯏꯔ ꯃꯥꯜꯂꯦ ꯍꯥꯏꯕꯁꯨ ꯃꯁꯥꯅ ꯋꯥꯈꯜ ꯇꯥꯗꯕ ꯃꯈꯩ ꯂꯣꯠꯈꯤꯕꯅꯤ, ꯃꯍꯥꯛ ꯆꯦꯟꯈꯤꯕꯅꯤ꯫ ꯄꯨꯡꯈꯥꯏ ꯑꯃꯔꯣꯝꯒꯤ ꯃꯇꯨꯡꯗꯗꯤ ꯁꯣꯁꯣꯕꯤ ꯂꯥꯛꯏ꯫ ꯁꯣꯁꯣꯕꯤꯅ ꯂꯥꯛꯇꯨꯅ ꯌꯨꯝ ꯑꯁꯤꯗ ꯃꯥꯅ ꯀꯥꯂꯨ ꯀꯧꯕ ꯃꯇꯝꯗ ꯀꯥꯂꯨ ꯑꯁꯤ ꯂꯩꯔꯝꯗꯦ꯫ ꯀꯥꯂꯨ ꯂꯩꯇꯕꯗꯒꯤ ꯀꯗꯣꯝ ꯆꯠꯈꯤꯕꯅꯣ ꯍꯥꯏꯗꯨꯅ ꯀꯥꯗ ꯉꯥꯏꯍꯥꯛꯇꯪ ꯂꯩꯔꯔꯤ꯫ ꯃꯃꯥꯁꯨ ꯂꯩꯔꯝꯗꯕꯅꯤ꯫ ꯑꯗꯨꯕꯨ ꯌꯨꯝ ꯑꯁꯤꯒꯤ ꯃꯅꯤꯡꯂꯣꯝꯗ ꯌꯥꯝꯅ ꯀꯟꯅ ꯀꯟꯅ ꯊꯤꯟꯕꯒꯤ ꯃꯈꯣꯜ ꯑꯃꯈꯛ ꯁꯣꯁꯣꯕꯤꯅ ꯇꯥꯔꯛꯄꯅꯤ꯫ ꯃꯈꯣꯟꯗꯨ ꯇꯥꯕꯗꯒꯤ ꯃꯅꯤꯡꯒꯤ ꯆꯤꯡꯒꯩꯔꯣꯝꯗ ꯀꯔꯤ ꯇꯧꯕꯅꯣꯅꯦ? ꯑꯁ, ꯀꯥꯂꯨꯗꯨꯕꯨ ꯂꯩꯕ꯭ꯔꯥꯅꯦ ꯍꯥꯏꯗꯨꯅ ꯃꯍꯥꯛꯁꯦ ꯍꯦꯛ ꯂꯥꯛꯄꯅꯤ꯫ ꯂꯥꯛꯄ ꯃꯇꯝꯗꯗꯤ ꯁꯤꯡꯒꯩ ꯑꯗꯣꯝꯗ ꯌꯥꯝꯅ ꯉꯛꯂꯕ, ꯍꯩꯅꯗ꯭ꯔꯕ, ꯏꯊꯤ ꯊꯤꯔꯕ ꯁꯛꯇꯝ ꯑꯃꯈꯛ ꯁꯣꯁꯣꯕꯤꯅ ꯎꯕꯅꯤ꯫ ꯁꯣꯁꯣꯕꯤ ꯎꯕꯗꯒꯤ ꯁꯛꯇꯝ ꯑꯗꯨꯅꯁꯨ ꯁꯣꯁꯣꯕꯤꯗ ꯃꯨꯟꯅ ꯃꯨꯟꯅ ꯌꯦꯡꯕꯅꯤ꯫ ꯁꯣꯁꯣꯕꯤ ꯁꯛꯇꯝ ꯑꯗꯨꯒꯤ ꯃꯅꯥꯛ ꯇꯝꯅ ꯇꯞꯅ ꯇꯞꯅ ꯆꯪꯉꯤ꯫ ꯑꯗꯨꯒ ꯁꯛꯇꯝ ꯑꯗꯨꯗ ꯃꯥꯅ ꯃꯨꯟꯅ ꯌꯦꯡꯉꯤ꯫ ꯃꯥꯗꯤ ꯈꯪꯗꯕꯗꯒꯤ, "ꯑꯦ, ꯅꯪꯅ ꯀꯔꯝꯕ ꯁꯥꯔꯣꯏ? ꯃꯐꯝ ꯑꯁꯤꯗ ꯅꯪꯗꯤ ꯀꯔꯤꯒꯤ ꯂꯥꯛꯂꯤꯕ?" ꯍꯥꯏꯗꯨꯅ ꯁꯣꯁꯣꯕꯤꯅ ꯍꯪꯂꯝꯃꯤ꯫ ꯁꯛꯇꯝ ꯑꯗꯨꯅ ꯁꯣꯁꯣꯕꯤ ꯎꯕꯗ ꯃꯆꯤꯜ ꯑꯗꯨ ꯂꯥꯎꯅ ꯂꯥꯎꯅ ꯀꯥꯗꯨꯅ ꯅꯣꯛꯏ꯫ ꯑꯗꯨꯒ ꯃꯈꯨꯠ ꯑꯗꯨ ꯇꯤꯡꯊꯣꯔꯛꯏ꯫ ꯁꯣꯁꯣꯕꯤꯅ ꯍꯥꯏ, "ꯑꯦ, ꯌꯥꯔꯦ, ꯌꯥꯔꯦ, ꯅꯪꯒꯤ ꯃꯥꯏꯊꯣꯡꯗꯣ ꯑꯩ ꯌꯦꯡꯕ ꯍꯩꯅꯗꯦ꯫ ꯌꯥꯔꯦ, ꯌꯥꯔꯦ, ꯑꯩ ꯂꯥꯞꯅ ꯌꯥꯔꯦ ꯍꯥꯏꯔꯁꯤꯅꯤ" ꯍꯥꯏꯗꯨꯅ ꯍꯥꯏ꯫ ꯑꯗꯨꯕꯨ ꯁꯛꯇꯝ ꯑꯁꯤ ꯀꯔꯝꯅ ꯊꯣꯔꯛꯂꯤꯕꯅꯣ, ꯀꯔꯝꯅ ꯑꯣꯏꯔꯛꯂꯤꯕꯅꯣ ꯍꯥꯏꯕꯁꯦ ꯃꯍꯥꯛ ꯋꯥꯈꯜ ꯂꯥꯝꯁꯤꯟꯕ ꯉꯝꯗ꯭ꯔꯦ꯫ ꯁꯤꯡꯒꯩ ꯑꯁꯤꯒꯤ ꯑꯀꯣꯏꯕꯗ ꯁꯣꯁꯣꯕꯤꯅ ꯀꯣꯏꯂꯩ ꯂꯩꯗꯨꯅ ꯌꯦꯡꯂꯛꯄ ꯑꯃꯗꯤ ꯃꯥꯒꯤ ꯊꯝꯂꯤꯕ ꯄꯣꯠꯆꯩ ꯈꯨꯗꯤꯡꯃꯛꯁꯤꯡ ꯑꯁꯤ ꯄꯨꯡꯆꯥꯏ ꯆꯥꯏꯔꯝꯕ, ꯂꯥꯏꯔꯤꯛꯅꯆꯤꯡꯕ ꯀꯌꯥ ꯑꯃ ꯆꯥꯏꯔꯝꯕꯁꯤꯗ ꯁꯣꯁꯣꯕꯤꯁꯦ ꯋꯥꯈꯜ ꯑꯃ ꯂꯥꯛꯏ꯫ "ꯀꯩꯅꯣꯅꯦ, ꯂꯥꯏꯔꯤꯛꯁꯤꯡꯁꯨ ꯂꯣꯏꯅ ꯆꯥꯏꯔꯔꯤ, ꯑꯗꯨꯒ ꯑꯩꯒꯤ ꯄꯨꯡ, ꯑꯇꯩ ꯄꯣꯠꯆꯩ ꯀꯌꯥ ꯑꯃꯁꯨ ꯆꯥꯏꯔꯔꯤ꯫ ꯀꯥꯂꯨꯗꯨꯕꯨ ꯂꯥꯛꯑꯝꯕ꯭ꯔꯥꯅꯦ? ꯀꯥꯂꯨꯅ ꯀꯧꯔꯤꯕ꯭ꯔꯥꯅꯦ? ꯀꯥꯂꯨꯅ ꯀꯧꯕ ꯑꯣꯏꯔꯕꯁꯨ ꯃꯁꯤꯒꯤ ꯁꯥꯔꯣꯏꯁꯤꯗꯤ ꯑꯩꯒꯤꯗꯃꯛꯇ ꯌꯥꯎꯗꯕꯅꯤ꯫ ꯀꯔꯝꯕ ꯁꯥꯔꯣꯏꯅꯣ? ꯀꯗꯣꯝꯗꯒꯤ ꯍꯦꯟꯖꯤꯜꯂꯤꯕꯖꯥꯠꯅꯣ ꯁꯤꯅ? ꯑꯁ, ꯀꯔꯤꯅꯣ ꯃꯥꯒꯤ ꯁꯛꯇꯝ ꯑꯁꯤꯗꯤ?" ꯁꯣꯁꯣꯕꯤ ꯌꯥꯝꯅ ꯉꯛꯄꯅꯤ꯫ ꯁꯣꯁꯣꯕꯤꯅ ꯁꯥꯔꯣꯏ ꯀꯌꯥ ꯑꯃ ꯄꯨꯟꯕ ꯂꯣꯏꯅꯕ ꯇꯥꯔꯕꯁꯨ, ꯃꯁꯤꯒꯨꯝꯂꯕ ꯊꯤꯔꯕ, ꯌꯥꯝꯅ ꯉꯛꯂꯕ ꯁꯛꯇꯝ ꯑꯁꯤꯗꯤ ꯃꯥꯅ ꯑꯃꯨꯛꯇ ꯐꯥꯎꯕ ꯊꯦꯡꯅꯗꯕ, ꯑꯃꯨꯛꯇ ꯐꯥꯎꯕ ꯃꯥꯅ ꯀꯧꯕꯗꯤ ꯌꯥꯎꯗꯕꯅ ꯃꯔꯝ ꯑꯣꯏꯔꯒ ꯉꯛꯇꯨꯅ ꯃꯥꯅ ꯑꯁꯨꯝꯅ ꯁꯣꯟꯕꯅꯤ, ꯑꯁꯨꯝꯅ ꯌꯦꯡꯕꯅꯤ꯫ ꯆꯥꯏꯔꯤꯕ ꯈꯨꯗꯤꯡꯃꯛꯁꯤꯡ ꯑꯁꯤ ꯎꯕ ꯃꯇꯝꯗꯗꯤ ꯁꯣꯏꯗꯅꯃꯛꯀꯤ ꯀꯥꯂꯨꯅ ꯀꯔꯤꯒꯨꯝꯕ ꯈꯔ ꯇꯧꯔꯝꯗꯧ ꯃꯥꯜꯂꯦ ꯍꯥꯏꯕꯁꯦ ꯁꯣꯁꯣꯕꯤꯅ ꯈꯪꯉꯤ꯫ ꯃꯥꯅ ꯋꯥꯈꯜ ꯑꯁꯦ ꯑꯁꯨꯝ ꯁꯥꯟꯅꯕ ꯃꯇꯝꯗ ꯀꯥꯂꯨꯅ ꯂꯥꯏꯁꯣꯟ ꯁꯣꯟꯕꯗ ꯁꯣꯏꯕꯗꯒꯤ ꯃꯍꯥꯛꯅ ꯁꯦꯔꯥꯟ ꯇꯨꯔꯥꯟ ꯁꯣꯟꯖꯤꯜꯂꯨꯕ ꯑꯃꯗꯤ ꯄꯨꯡ ꯌꯩꯁꯤꯜꯂꯨꯕ, ꯑꯇꯩ ꯑꯇꯩ ꯀꯌꯥ ꯑꯃ ꯇꯧꯔꯨꯕꯅ ꯃꯔꯝ ꯑꯣꯏꯔꯒ ꯁꯣꯏꯗꯅꯃꯛꯀꯤ ꯁꯣꯏꯅꯗꯨꯅ ꯑꯁꯨꯝꯅ ꯂꯥꯛꯂꯤꯕ ꯑꯣꯏꯔꯝꯒꯅꯤ ꯍꯥꯏꯕꯁꯦ ꯁꯣꯁꯣꯕꯤꯒꯤ ꯋꯥꯈꯜꯗ ꯈꯜꯂꯛꯏ꯫ ꯃꯁꯤꯗꯒꯤ ꯀꯔꯝꯅ ꯂꯣꯏꯁꯤꯟꯒꯅꯤ ꯍꯥꯏꯕꯗꯨꯁꯨ ꯃꯥꯁꯨ ꯋꯥꯈꯜ ꯇꯥꯕ ꯉꯝꯗ꯭ꯔꯕꯅꯤ꯫ ꯑꯁꯨꯝꯅ ꯀꯥꯂꯨꯕꯨ ꯁꯣꯁꯣꯕꯤꯅ ꯀꯣꯏꯀꯧ ꯀꯧꯗꯨꯅ ꯊꯤꯕ ꯍꯧꯔꯛꯏ꯫ ꯃꯅꯥꯛ ꯅꯛꯄ ꯑꯀꯣꯏꯕꯁꯤꯗ ꯂꯦꯞꯇꯨꯅ ꯃꯥꯅ ꯀꯣꯏꯀꯧ ꯀꯧꯏ, ꯀꯣꯏꯊꯤ ꯊꯤ꯫ ꯑꯗꯨꯕꯨ ꯀꯥꯂꯨꯗꯤ ꯀꯔꯤꯃꯠꯇ ꯄꯥꯎꯈꯨꯝ ꯄꯤꯔꯛꯇ꯭ꯔꯦ꯫ ꯀꯥꯂꯨ ꯂꯩꯗꯤ ꯂꯩꯔꯤꯕꯅꯤ, ꯃꯥꯅ ꯂꯣꯠꯈꯤꯕꯒꯤꯅꯤ, ꯄꯥꯈꯠꯈꯤꯕ ꯀꯤꯈꯤꯕ ꯀꯌꯥ ꯑꯗꯨꯅ ꯂꯣꯠꯈꯤꯕꯒꯤꯅꯤ꯫ ꯃꯥꯅ ꯑꯁꯨꯝꯅ ꯀꯧꯕ, ꯃꯥꯅ ꯀꯣꯏꯆꯠ ꯆꯠꯄ ꯃꯇꯝ ꯑꯁꯤꯗ ꯁꯥꯔꯣꯏ ꯑꯗꯨꯅ ꯁꯦꯛꯂꯤ ꯁꯦꯛꯂꯤ ꯃꯥꯒꯤ ꯃꯇꯨꯡ ꯏꯜꯂꯛꯄꯒꯨꯝ ꯇꯧꯏ꯫ ꯁꯣꯁꯣꯕꯤꯅ ꯍꯥꯏ, "ꯉꯥꯏꯈꯣ, ꯏꯜꯂꯛꯀꯅꯨ, ꯉꯥꯛꯇ ꯏꯜꯂꯛꯀꯅꯨ꯫ ꯅꯪꯒꯤ ꯅꯇꯧ ꯑꯗꯨ ꯑꯩ ꯌꯦꯡꯕ ꯍꯩꯅꯗꯦ, ꯉꯥꯛꯇ ꯏꯜꯂꯛꯀꯅꯨ, ꯇꯨꯃꯤꯟꯅ ꯂꯩꯌꯨ" ꯍꯥꯏꯗꯨꯅ ꯍꯥꯏꯕ ꯃꯇꯝ ꯑꯁꯤꯗ ꯁꯥꯔꯣꯏ ꯑꯁꯦ ꯇꯨꯃꯤꯟꯅꯁꯨ ꯂꯦꯞꯂꯔꯤ꯫ ꯁꯣꯁꯣꯕꯤꯅ ꯁꯣꯜꯂꯤ, "ꯏ, ꯍꯥꯏꯕꯁꯨ ꯏꯜꯂꯤꯅꯦ, ꯃꯩꯗꯥ ꯑꯁꯤꯒ"꯫ ꯑꯁꯨꯝꯅ ꯍꯥꯏꯔꯝꯂꯒ ꯃꯥꯅ ꯀꯥꯂꯨꯕꯨ ꯑꯀꯣꯏꯕꯁꯤꯗ ꯀꯣꯏꯊꯤ ꯊꯤꯔꯝꯃꯤ꯫ ꯐꯪꯕ ꯀꯧꯕ ꯂꯩꯇ꯭ꯔꯦ꯫ ꯁꯥꯔꯣꯏ ꯑꯗꯨꯗꯤ ꯁꯤꯡꯍꯩ ꯑꯗꯨꯒꯤ ꯑꯀꯣꯏꯕꯁꯤꯗ ꯂꯦꯞꯇꯨꯅ ꯃꯁꯥ ꯑꯁꯦ ꯐꯟ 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 ꯆꯣꯡꯗꯨꯅ ꯅꯨꯡꯉꯥꯏꯕꯒꯤ ꯃꯇꯧ ꯑꯃ ꯇꯧꯍꯧꯔꯤ꯫ ꯑꯁꯣꯝꯗ ꯀꯥꯂꯨ ꯊꯤꯕ ꯂꯥꯛꯄ ꯃꯇꯝꯗ ꯁꯣꯁꯣꯕꯤꯒꯤ ꯃꯆꯤꯟꯗꯒꯤ ꯁꯣꯜꯂꯤ, "ꯑꯁ, ꯀꯔꯝꯕ ꯁꯥꯔꯣꯏꯅꯤ ꯁꯤꯕꯣ? ꯑꯣꯟꯊꯣꯛꯅ ꯏꯔꯥꯡ ꯀꯟꯈ꯭ꯔꯕ, ꯑꯣꯟꯊꯣꯛꯅ ꯍꯩꯅꯗꯕ ꯁꯥꯔꯣꯏ ꯑꯃꯈꯛ ꯂꯥꯛꯂꯤꯁꯤꯕꯣ? ꯀꯔꯤ ꯃꯍꯩ ꯁꯣꯜꯂꯒ ꯀꯧꯈꯤꯕꯅꯣ ꯁꯤꯕꯣ? ꯑꯁꯨꯛ ꯀꯨꯏꯅ ꯑꯩꯅ ꯃꯍꯩ ꯁꯣꯜꯂꯛꯄꯗ ꯑꯁꯤꯒꯨꯝꯕ ꯑꯊꯤꯕ, ꯍꯩꯅꯗꯕ ꯁꯥꯔꯣꯏ ꯑꯁꯦ ꯑꯃꯨꯛꯇ ꯌꯥꯎꯗꯕꯅꯤ꯫ ꯀꯥꯂꯨꯅ ꯀꯔꯝ ꯀꯔꯝꯕ ꯄꯥꯔꯒ ꯀꯔꯝ ꯀꯔꯝꯕ ꯂꯥꯏꯁꯣꯟ ꯁꯣꯟꯈꯤꯕꯅꯣ ꯁꯤꯕꯣ? ꯑꯁ, ꯃꯥꯅ ꯅꯠꯇ꯭ꯔꯕꯗꯤ ꯃꯁꯤꯗꯤ ꯂꯣꯏꯁꯤꯟꯕ ꯌꯥꯔꯣꯏꯗꯧꯔꯤ꯫ ꯑꯁ, ꯑꯩ ꯍꯩꯅꯗꯦ꯫ ꯑꯁꯤꯒꯨꯝꯕ ꯁꯥꯔꯣꯏꯁꯦ ꯑꯩ ꯍꯩꯅꯗꯦ" ꯍꯥꯏꯗꯨꯅ ꯁꯣꯟ ꯁꯣꯟꯗꯨꯅ ꯃꯥꯅ ꯂꯥꯛꯂꯒ ꯀꯥꯂꯨ ꯑꯁꯤ ꯃꯥꯅ ꯊꯤꯕꯅꯤ, ꯃꯥꯅ ꯀꯧꯕꯅꯤ, ꯐꯪꯗ꯭ꯔꯦ꯫ ꯑꯁꯨꯝꯅ ꯂꯩꯔꯛ ꯀꯣꯟꯁꯥꯡ ꯑꯁꯣꯝꯗ ꯃꯥꯅ ꯊꯣꯔꯛꯏ, ꯀꯥꯂꯨ ꯃꯥꯅ ꯀꯣꯏꯊꯤ ꯊꯤꯔꯝꯃꯤ, ꯐꯪꯗ꯭ꯔꯦ꯫ ꯃꯥꯅ ꯑꯁꯨꯝꯅ ꯃꯊꯥ ꯁꯥꯅ ꯀꯣꯏꯊꯤ ꯊꯤꯔꯒ ꯂꯩꯔꯤꯉꯩ ꯃꯇꯝ ꯑꯁꯤꯗ ꯃꯈꯣꯏꯒꯤ ꯂꯩꯀꯥꯏꯗꯒꯤ ꯅꯨꯄꯥ ꯑꯃꯈꯛ ꯔꯤꯛꯁꯣ ꯑꯃꯗ ꯃꯥꯏꯛ ꯑꯃꯈꯛ ꯍꯥꯞꯇꯨꯅ ꯄꯨꯔꯒ ꯂꯥꯛꯄꯁꯦ ꯁꯣꯁꯣꯕꯤꯅ ꯎꯔꯝꯃꯤ꯫ ꯃꯗꯨ ꯎꯕꯗꯒꯤ ꯁꯣꯁꯣꯕꯤꯅ ꯑꯍꯜ ꯑꯗꯨꯕꯨ ꯀꯧꯗꯨꯅ, "ꯃꯥꯃ, ꯀꯔꯤ ꯊꯕꯛꯀꯤꯅꯣ ꯁꯤꯕꯨ?" ꯍꯥꯏꯗꯨꯅ ꯍꯥꯏꯔꯛꯏ꯫ ꯃꯇꯝ ꯑꯗꯨꯗ ꯑꯍꯜ ꯑꯗꯨꯅ ꯍꯥꯏ, "ꯑꯦ, ꯃꯅꯤꯡ ꯂꯩꯀꯥꯏꯗ ꯁꯟ ꯃꯥꯡꯈꯤꯕꯒꯤꯅꯤ, ꯑꯃꯨꯛꯇ ꯂꯥꯎꯔꯨꯒꯦ ꯇꯧꯕꯅꯤ" ꯍꯥꯏꯗꯨꯅ ꯍꯥꯏꯔꯛꯏ꯫ ꯑꯁꯨꯝꯅ ꯍꯥꯏꯔꯛꯄ ꯃꯇꯝꯗ ꯁꯣꯁꯣꯕꯤꯅ ꯐꯠ ꯊꯠꯇꯨꯅ ꯈꯨꯝꯃꯤ, "ꯃꯥꯃ, ꯑꯁ, ꯑꯩꯒꯤꯁꯨ ꯃꯤ ꯑꯃ ꯃꯥꯡꯈꯤꯗꯅ ꯉꯁꯥꯏ ꯃꯈꯩ ꯊꯤꯔꯤꯕꯅꯤ, ꯐꯪꯕ ꯀꯧꯕ ꯂꯩꯇ꯭ꯔꯦ" ꯍꯥꯏꯗꯨꯅ ꯍꯥꯏꯔꯛꯏ꯫ ꯑꯍꯜ ꯑꯗꯨꯅ, "ꯀꯅꯥ ꯃꯥꯡꯈꯤꯕ ꯌꯥꯎꯔꯕ?" ꯁꯣꯁꯣꯕꯤꯅ ꯈꯨꯝꯃꯤ, "ꯑꯁꯤꯗꯒꯤ ꯀꯥꯂꯨꯗꯣ ꯉꯁꯥꯏꯗꯒꯤ ꯊꯤꯕ ꯐꯪꯗ꯭ꯔꯦ, ꯀꯧꯕ ꯌꯥꯕ ꯀꯧꯅꯔꯕꯅꯤ, ꯐꯪꯗ꯭ꯔꯦ꯫ ꯍꯥꯏꯐꯦꯠꯇꯪ ꯂꯥꯎꯖꯕ ꯌꯥꯒꯗ꯭ꯔꯥ?" ꯑꯍꯜ ꯑꯗꯨꯅ, "ꯂꯥꯎꯅꯤ, ꯂꯥꯎꯅꯤ꯫ ꯐꯪꯗꯕ ꯇꯥꯔꯕꯗꯤ ꯂꯥꯎꯊꯣꯛꯄ ꯇꯥꯕꯅꯤ꯫ ꯀꯗꯥꯏꯗ ꯂꯩꯕꯅꯣ ꯍꯪꯕ ꯇꯥꯕꯅꯤ꯫ ꯁ꯭ꯋꯥꯏꯗ ꯄꯥꯜꯂꯁꯤꯔꯥ, ꯑꯁ꯭ꯋꯥꯏꯗ ꯄꯥꯟꯈꯠꯂꯁꯤꯔꯥ?" ꯍꯥꯏꯗꯨꯅ ꯍꯥꯏ꯫ ꯑꯁꯨꯝꯅ ꯃꯥꯏꯛ ꯑꯗꯣ ꯃꯐꯝ ꯑꯗꯨꯋꯥꯏꯗ ꯄꯥꯟꯈꯠꯂꯦ꯫ ꯃꯁꯤꯗꯒꯤ ꯀꯥꯂꯨꯒꯤ ꯌꯨꯝ ꯃꯥꯏꯀꯩ ꯑꯣꯟꯗꯨꯅ ꯁꯣꯁꯣꯕꯤꯅ ꯍꯦꯛꯇ ꯂꯥꯎꯔꯛꯄꯅꯤ꯫ ꯃꯥꯏꯀ꯭ꯔꯣꯐꯣꯟ ꯑꯍꯥꯟꯕ ꯄꯥꯏꯕꯅꯤ꯫ ꯁꯣꯁꯣꯕꯤꯅ ꯐꯖꯕ ꯂꯣꯟꯗ ꯑꯍꯜ ꯑꯗꯨꯅꯁꯨ ꯇꯥꯕ ꯃꯇꯝꯗ ꯈꯪꯗꯅꯕ, ꯑꯇꯣꯞꯄꯅꯁꯨ ꯇꯥꯕ ꯃꯇꯝꯗ ꯈꯪꯗꯅꯕ ꯃꯑꯣꯡꯗ ꯃꯥꯅ ꯂꯥꯎꯔꯛꯏ, "ꯍꯜꯂꯣ, ꯀꯥꯂꯨ, ꯅꯪ ꯀꯗꯥꯏ ꯂꯩꯕꯅꯣ? ꯅꯪ ꯍꯧꯖꯤꯛꯃꯛ ꯁꯣꯁꯣꯕꯤ ꯑꯩꯅ ꯀꯧꯔꯤꯕꯁꯤ ꯇꯥꯔꯕꯗꯤ ꯌꯥꯝꯅ ꯊꯨꯅ ꯊꯣꯛꯂꯛꯎ꯫ ꯅꯪꯅ ꯊꯣꯡꯂꯝꯕ ꯃꯊꯦꯜ ꯂꯨꯀꯣꯏ ꯑꯗꯨ ꯑꯩ ꯂꯣꯏꯁꯤꯟꯕ ꯍꯩꯇ꯭ꯔꯦ꯫ ꯃꯗꯨꯒꯤ ꯃꯊꯦꯜ ꯑꯗꯨ ꯀꯔꯝꯅ ꯊꯣꯡꯕꯅꯣ ꯍꯥꯏꯕꯁꯨ ꯑꯩꯅ ꯈꯪꯕ ꯉꯝꯗ꯭ꯔꯦ꯫ ꯊꯨꯝ ꯊꯥꯛꯄ꯭ꯔꯥ ꯊꯥꯛꯇꯕ꯭ꯔꯥ ꯑꯩ ꯀꯔꯤꯃꯠꯇ ꯋꯥꯈꯜ ꯇꯥꯗ꯭ꯔꯦ꯫ ꯑꯗꯨꯅ ꯑꯩ ꯆꯥꯛ ꯌꯥꯝꯅ ꯂꯥꯝꯃꯤ꯫ ꯃꯊꯦꯜ ꯂꯨꯀꯣꯏ ꯑꯁꯤ ꯅꯪꯅ ꯑꯃꯨꯛꯇꯪ ꯂꯣꯏꯁꯤꯟꯕꯗ ꯃꯇꯦꯡ ꯄꯥꯡꯕꯤꯌꯨ" ꯍꯥꯏꯗꯨꯅ ꯃꯥꯅ ꯂꯥꯎꯔꯛꯄꯅꯤ꯫ ꯃꯗꯨꯒꯤ ꯋꯥꯗꯨ ꯇꯥꯕꯗ ꯑꯍꯜ ꯑꯗꯨꯅ, "ꯑꯦ, ꯀꯩꯅꯣꯅꯦ? ꯍꯧꯖꯤꯛꯇ ꯅꯪꯅ ꯍꯥꯏꯕꯗꯤ ꯅꯪꯒꯤ ꯅꯇꯥꯎ ꯀꯥꯂꯨꯗꯨ ꯃꯥꯡꯈ꯭ꯔꯦ ꯍꯥꯏ, ꯑꯗꯨꯒ ꯅꯪꯅ ꯂꯥꯎꯔꯤꯕꯁꯤꯅ ꯃꯊꯦꯜ ꯂꯨꯀꯣꯏꯒꯤ ꯋꯥꯔꯤ꯫ ꯑꯦ, ꯏꯕꯨꯡꯉꯣ, ꯅꯪꯁꯨ ꯅꯥꯞ ꯆꯥꯗꯕ꯫ ꯃꯊꯦꯜ ꯂꯨꯀꯣꯏ ꯊꯣꯡꯕ ꯂꯣꯏꯁꯤꯜꯂꯝꯗꯕꯒꯤꯗꯃꯛꯇ ꯃꯥꯏꯛꯇ ꯂꯥꯎꯗꯨꯅ ꯀꯧꯕꯗꯤ ꯅꯪꯁꯨ ꯍꯦꯟꯃꯟꯗꯕ꯭ꯔꯥꯅꯦ? ꯑꯁ, ꯏꯕꯨꯡꯉꯣ, ꯂꯣꯏꯁꯤꯜꯂꯨꯁꯦ, ꯂꯣꯏꯁꯤꯜꯂꯨꯁꯦ" ꯍꯥꯏꯗꯨꯅ ꯍꯥꯏ꯫ ꯑꯗꯨꯕꯨ ꯂꯣꯏꯁꯤꯜꯂꯨ ꯍꯥꯏꯕ ꯌꯥꯗꯕ ꯃꯈꯩ, "ꯀꯥꯂꯨ, ꯅꯪ ꯊꯣꯔꯛꯎ, ꯃꯁꯤ ꯑꯩ ꯂꯣꯏꯁꯤꯟꯕ ꯍꯩꯇ꯭ꯔꯦ, ꯅꯪ ꯌꯥꯝꯅ ꯊꯨꯅ ꯊꯣꯛꯂꯛꯎ, ꯊꯣꯛꯂꯛꯎ" ꯍꯥꯏꯗꯨꯅ ꯑꯁꯨꯝꯅ ꯁꯣꯁꯣꯕꯤꯅ ꯀꯣꯏꯂꯥꯎ ꯂꯥꯎꯈꯤ꯫ ꯑꯍꯜ ꯑꯗꯣ ꯁꯥꯎꯅꯤꯡꯕꯅ ꯑꯃꯨꯛꯇ ꯑꯣꯏꯕ ꯀꯩꯅꯣꯝꯃ ꯇꯧꯔꯕꯅꯤ꯫ ꯑꯗꯨꯒ ꯂꯩꯀꯥꯏ ꯑꯗꯨꯒꯤ ꯇꯥꯔꯤꯕ ꯃꯤꯁꯤꯡꯅꯁꯨ ꯍꯦꯛꯇ ꯋꯥꯗꯨ ꯇꯥꯕꯗ ꯅꯣꯛꯃꯤ ꯅꯣꯛꯃꯤ, "ꯑꯦ, ꯀꯩꯅꯣꯅꯦ? ꯃꯊꯦꯜ ꯂꯨꯀꯣꯏ ꯊꯣꯡꯕ ꯂꯣꯏꯗꯕꯒꯤꯗꯃꯛꯇ ꯃꯁꯤꯒꯤ ꯑꯄꯤꯛꯄ ꯃꯤꯔꯤꯁꯤꯅ ꯇꯧꯔꯤꯁꯤ ꯌꯦꯡꯉꯨꯅꯦ꯫ ꯃꯥꯏꯛꯇꯒ ꯂꯥꯎꯏꯅꯦ꯫ ꯀꯥꯂꯨꯗꯨꯕꯨ ꯀꯗꯥꯏ ꯆꯠꯈꯤꯕꯅꯣꯅꯦ? ꯃꯥꯅ ꯀꯟꯅ ꯀꯟꯅ ꯂꯥꯎꯔꯤꯁꯤꯕꯨ ꯀꯔꯤ ꯃꯊꯦꯜꯅꯣ, ꯀꯔꯤ ꯃꯊꯦꯜꯅꯣ?" ꯍꯥꯏꯗꯨꯅ ꯂꯩꯀꯥꯏꯒꯤ ꯃꯤꯁꯤꯡ ꯐꯥꯎꯕ ꯊꯣꯛꯅꯔꯛꯂꯕꯅꯤ꯫ ꯑꯗꯨꯒ ꯍꯦꯛꯇ ꯀꯥꯂꯨꯒꯤ ꯌꯨꯝ ꯑꯁꯤꯗ ꯃꯈꯣꯏꯁꯨ ꯅꯣꯛꯅꯤꯡꯕ ꯑꯃꯗꯤ ꯈꯪꯅꯤꯡꯕ ꯀꯌꯥꯗꯨꯅ ꯀꯔꯤ ꯃꯊꯦꯜ ꯊꯣꯡꯕꯅꯣ, ꯀꯔꯤ ꯃꯊꯦꯜ ꯊꯣꯡꯕꯅꯣ ꯍꯥꯏꯗꯨꯅ ꯍꯪꯅꯕ ꯌꯦꯡꯕ ꯂꯥꯛꯈꯤ꯫ ꯁꯣꯁꯣꯕꯤꯅ ꯌꯨꯝꯂꯣꯝꯗ ꯂꯥꯛꯄ ꯃꯇꯝꯗꯗꯤ ꯃꯤ ꯑꯁꯦ ꯑꯁꯨꯛꯀꯤ ꯃꯇꯤꯛ ꯌꯥꯝꯈ꯭ꯔꯦ꯫ ꯁꯣꯁꯣꯕꯤ ꯎꯕꯗ "ꯀꯔꯤ ꯃꯊꯦꯜꯅꯣ ꯑꯃꯨꯛꯇ ꯌꯦꯡꯒꯦ, ꯀꯔꯤ ꯃꯊꯦꯜꯅꯣ ꯑꯃꯨꯛꯇ ꯌꯦꯡꯒꯦ, ꯌꯦꯡꯒꯦ" ꯍꯥꯏꯗꯨꯅ ꯄꯪꯍꯥꯏꯗ ꯍꯥꯏꯅꯔꯛꯏ꯫ ꯁꯣꯁꯣꯕꯤ ꯈꯨꯝꯐꯝ ꯈꯪꯈꯤꯗ꯭ꯔꯦ꯫ "ꯑꯁꯨꯝ ꯆꯨꯝꯅ ꯃꯥ ꯂꯣꯠꯈꯤꯕꯗꯨꯗ ꯑꯩꯅ ꯂꯥꯎꯕꯅꯤꯗ, ꯀꯩꯁꯨꯝ ꯊꯣꯡꯗꯦꯗ, ꯀꯩꯁꯨꯝ ꯊꯣꯡꯗꯦꯗ" ꯍꯥꯏꯗꯨꯅ ꯃꯍꯥꯛꯁꯦ ꯏꯀꯥꯏꯈꯤꯕꯗꯨꯅ ꯑꯁꯨꯝꯅ ꯍꯥꯏ꯫ ꯃꯃꯥ ꯑꯗꯣ ꯉꯥꯏꯍꯥꯛꯇꯪꯒꯤ ꯃꯇꯨꯡꯗ ꯆꯪꯂꯛꯏ꯫ ꯃꯃꯥ ꯑꯗꯨꯅꯁꯨ ꯃꯤ ꯃꯊꯪ ꯃꯊꯪ ꯃꯈꯣꯏꯒꯤ ꯁꯨꯃꯥꯡꯂꯣꯝꯗꯒꯤ ꯊꯣꯛꯈꯤꯕꯗꯨ ꯎꯕꯗ ꯁꯣꯁꯣꯕꯤꯗ ꯌꯦꯡꯗꯨꯅ, "ꯑꯦ, ꯀꯔꯤꯒꯤꯅꯣ ꯃꯤꯌꯥꯝ ꯑꯁꯤꯗꯤ? ꯅꯪꯅ ꯀꯩꯅꯣꯝꯃ ꯂꯥꯎꯏ ꯍꯥꯏ ꯆꯨꯝꯕ꯭ꯔꯥ? ꯅꯪꯅ ꯀꯩꯅꯣꯝꯃ ꯃꯥꯏꯛꯇ ꯂꯥꯎꯏ ꯍꯥꯏ ꯆꯨꯝꯕ꯭ꯔꯥ?" ꯍꯥꯏꯗꯨꯅ ꯍꯥꯏꯔꯛꯏ꯫ ꯁꯣꯁꯣꯕꯤ ꯈꯨꯝꯐꯝ ꯈꯪꯈꯤꯗ꯭ꯔꯦ꯫ "ꯏꯃꯥ, ꯀꯥꯂꯨꯗꯣ ꯉꯁꯥꯏ ꯃꯈꯩ ꯂꯣꯠꯈꯤꯕ, ꯑꯗꯨꯒꯤ ꯑꯩꯅ ꯀꯧꯕꯗꯁꯨ ꯃꯥꯅ ꯈꯨꯝꯗꯕꯗꯨꯗ ꯑꯩ ꯑꯗꯨꯝ ꯆꯨꯝꯅ ꯂꯥꯎꯔꯨꯕꯅꯦ꯫ ꯑꯗꯨꯒꯗꯤ ꯂꯩꯀꯥꯏꯒꯤ ꯃꯤꯁꯤꯡꯁꯦ ꯀꯔꯤ ꯃꯊꯦꯜꯅꯣ, ꯀꯔꯤ ꯃꯊꯦꯜꯅꯣ ꯍꯥꯏꯗꯨꯅ ꯍꯦꯛꯇ ꯌꯣꯝꯁꯤꯜꯂꯛꯄꯒꯤ ꯋꯥꯅꯤ꯫ ꯈꯪꯗꯦ, ꯂꯩꯀꯥꯏꯒꯤ ꯃꯤꯁꯤꯡꯁꯦ ꯑꯍꯥꯎꯕꯗꯤ ꯆꯥꯗꯕ꯭ꯔꯥ ꯀꯩꯅꯣꯝꯃ ꯇꯧꯏꯅꯦ꯫ ꯑꯩꯅ ꯃꯊꯦꯜ ꯑꯃꯈꯛ ꯊꯣꯡꯕ ꯂꯣꯏꯁꯤꯜꯂꯝꯃꯣꯅ ꯍꯥꯏꯔꯨꯕꯗꯨꯕꯨ, ꯏꯁ, ꯍꯦꯛꯇ ꯌꯣꯝꯁꯤꯜꯂꯛꯏꯅꯦ꯫" ꯃꯃꯥꯅ, "ꯅꯪꯒꯤ ꯃꯊꯣꯡ ꯆꯥꯗꯕ ꯊꯕꯛꯁꯦ ꯑꯗꯨꯝ ꯇꯧꯔꯒ ꯂꯩ ꯍꯥꯏꯕ꯫ ꯀꯥꯂꯨꯗꯨꯕꯨ ꯀꯗꯥꯏ ꯆꯠꯈꯤꯕꯅꯣ?" ꯁꯣꯁꯣꯕꯤꯅ ꯍꯥꯏ, "ꯑꯗꯨꯅꯤ, ꯉꯁꯥꯏ ꯃꯈꯩ ꯊꯤꯕꯗ ꯐꯪꯗꯦ꯫ ꯑꯗꯨꯒꯤ ꯑꯩꯁꯨ ꯁꯥꯎꯅꯤꯡꯗꯨꯅ ꯃꯥꯏꯛꯇ ꯂꯥꯎꯔ ꯀꯧꯕꯅꯤ꯫ ꯊꯣꯔꯛꯑꯅꯤ, ꯉꯥꯛꯇꯪ ꯂꯩꯔꯒ ꯊꯣꯔꯛꯑꯅꯤ꯫ ꯃꯗꯨ ꯅꯨꯄꯥꯗꯣ ꯈꯪꯒꯗꯕꯅꯤ, ꯃꯥ ꯈꯪꯒꯗꯕꯅꯤ ꯌꯦꯡꯉꯣꯕ꯫" ꯁꯣꯁꯣꯕꯤ ꯑꯁꯨꯝꯅ ꯁꯣꯜꯂꯒ ꯂꯩꯔꯔꯤ꯫ ꯉꯥꯏꯍꯥꯛꯇꯪꯒꯤ ꯃꯇꯨꯡꯗꯗꯤ ꯍꯥꯏꯕꯒ ꯇꯧꯕꯒ ꯀꯥꯂꯨ ꯂꯥꯛꯑꯦ꯫ ꯀꯥꯂꯨ ꯂꯥꯛꯄꯗ ꯀꯤꯔꯨ ꯀꯤꯔꯨ ꯀꯤꯅ ꯀꯤꯅ ꯁꯣꯁꯣꯕꯤꯗ ꯃꯥꯅ ꯌꯦꯡꯂꯔꯤ꯫ ꯃꯇꯝ ꯑꯁꯤꯗ ꯃꯃꯥ ꯑꯁꯤꯁꯨ ꯆꯥꯛꯁꯪꯂꯣꯝꯗ ꯆꯪꯒꯦ ꯍꯥꯏꯗꯨꯅ ꯍꯦꯛ ꯇꯧꯕꯅꯤ꯫ ꯆꯥꯛꯁꯪꯗꯕꯨ ꯆꯪꯈꯤꯕ ꯇꯥꯔꯕꯗꯤ ꯃꯅꯤꯡꯊꯣꯡꯂꯣꯝꯗ ꯃꯥꯁꯦ ꯊꯣꯛꯀꯗꯧꯔꯤꯕꯅꯤ꯫ ꯊꯣꯛꯈꯤꯕ ꯇꯥꯔꯕꯗꯤ ꯉꯁꯥꯏꯒꯤ ꯑꯀꯤꯕ ꯐꯪꯂꯕ, ꯌꯥꯝꯅ ꯊꯤꯔꯕ, ꯍꯩꯅꯗ꯭ꯔꯕ ꯁꯛꯇꯝ ꯑꯗꯣ ꯎꯈꯤꯕ ꯇꯥꯔꯕꯅꯤ꯫ ꯃꯁꯤꯗꯒꯤ ꯍꯦꯛ ꯆꯪꯈꯤꯕꯗꯒꯤ ꯁꯣꯁꯣꯕꯤꯅ ꯀꯥꯂꯨꯗ ꯃꯨꯟꯅ ꯌꯦꯡꯂꯝꯕ ꯇꯥꯔꯕꯁꯨ, ꯃꯃꯥꯗꯣ ꯑꯃꯨꯛ ꯍꯟꯅ ꯄꯨꯊꯣꯔꯛꯅꯕ ꯃꯥꯅ ꯌꯥꯝꯅ ꯊꯨꯅ ꯏꯃꯨꯡꯂꯣꯝꯗ ꯆꯦꯟꯁꯤꯜꯂꯝꯃꯤ꯫ ꯁꯣꯁꯣꯕꯤꯅ ꯃꯃꯥꯗꯨꯕꯨ ꯈꯨꯗꯥꯡ ꯄꯥꯏꯗꯨꯅ ꯃꯄꯥꯟꯗ ꯉꯥꯏꯍꯥꯛꯇ ꯊꯣꯛꯄꯤꯔꯛꯎ, ꯊꯣꯛꯄꯤꯔꯛꯎ ꯍꯥꯏꯗꯨꯅ ꯃꯥꯅ ꯀꯧꯔꯝꯃꯤ꯫ ꯃꯃꯥꯗꯣ ꯌꯥꯝꯅ ꯐꯤꯡꯅ ꯊꯣꯔꯛꯏ꯫ ꯁꯨꯃꯥꯡꯗ ꯃꯈꯣꯏ ꯄꯨꯟꯅ ꯂꯦꯞꯂꯔꯦ꯫ ꯀꯥꯂꯨꯗꯤ ꯀꯤꯔꯨ ꯀꯤꯔꯨ ꯀꯤꯅ ꯀꯤꯅ ꯃꯃꯥ ꯑꯃꯗꯤ ꯁꯣꯁꯣꯕꯤꯗꯤ ꯌꯦꯡꯂꯔꯤ꯫ ꯁꯣꯁꯣꯕꯤꯅ ꯍꯥꯏ, "ꯏꯃꯥ, ꯉꯁꯥꯏ ꯃꯈꯩ ꯃꯥꯅ ꯂꯣꯠꯂꯤꯗꯣ ꯈꯪꯂꯦ꯫ ꯃꯥꯗꯣ ꯉꯁꯤ ꯎꯀꯥꯕꯤ ꯌꯥꯝ ꯆꯥꯅꯤꯡꯉꯤ ꯍꯥꯏ꯫ ꯑꯗꯨꯒꯤ ꯎꯀꯥꯕꯤ ꯄꯤꯗꯕꯒꯤ ꯃꯥꯅ ꯁꯥꯎꯔꯤꯕ ꯑꯣꯏꯔꯝꯂꯦ꯫ ꯏꯃꯥ, ꯆꯠꯂꯣ, ꯎꯀꯥꯕꯤ ꯈꯤꯇ ꯂꯩꯕꯤꯔꯨꯕ꯫ ꯀꯥꯂꯨꯁꯦ ꯌꯦꯡꯉꯨ ꯇꯨ, ꯃꯆꯤꯜ ꯑꯁꯤ ꯏꯇꯨꯝ ꯇꯨꯝꯊꯣꯛꯂꯒ ꯄꯩꯈ꯭ꯔꯦꯕ꯫ ꯏꯃꯥ, ꯑꯁꯤ ꯀꯩꯊꯦꯜ ꯃꯆꯥꯗꯒꯤ ꯎꯀꯥꯕꯤ ꯈꯤꯇ ꯂꯧꯕꯤꯔꯨꯕ, ꯎꯀꯥꯕꯤ ꯈꯤꯇ ꯂꯧꯕꯤꯔꯨꯕ" ꯍꯥꯏꯗꯨꯅ ꯍꯥꯏ꯫ ꯋꯥꯗꯨ ꯇꯥꯕꯗ ꯃꯃꯥꯅ ꯁꯣꯁꯣꯕꯤꯗ ꯃꯨꯟꯅ ꯌꯦꯡꯉꯤ, ꯑꯗꯨꯒ ꯃꯆꯥ ꯀꯥꯂꯨꯗꯁꯨ ꯃꯨꯟꯅ ꯌꯦꯡꯉꯤ꯫ ꯀꯥꯂꯨ ꯌꯦꯡꯗꯨꯅ ꯍꯥꯏꯔꯛꯏ, "ꯑꯦ, ꯅꯪꯗꯤ ꯎꯀꯥꯕꯤ ꯆꯥꯅꯤꯡꯕꯒꯤꯗꯃꯛꯇ ꯂꯣꯠꯂꯤꯕ ꯑꯣꯏꯔꯦ꯫ ꯑꯣ, ꯂꯧꯕꯤꯔꯨꯒꯦ, ꯂꯧꯕꯤꯔꯨꯒꯦ꯫ ꯅꯈꯣꯏ ꯑꯅꯤꯒꯤ ꯃꯇꯧꯁꯤꯗꯤꯕ ꯍꯥꯏꯕ꯫" ꯑꯁꯨꯝꯅ ꯍꯥꯏꯔꯝꯂꯒ ꯃꯃꯥꯗꯣ ꯀꯔꯤꯃꯠꯇ ꯈꯪꯗꯕꯅꯤꯅ ꯑꯗꯨꯃꯛ ꯊꯣꯛꯈꯤꯔꯝꯃꯤ꯫ ꯊꯣꯛꯈꯤꯕꯗꯒꯤ ꯀꯥꯂꯨꯕꯨ ꯁꯣꯁꯣꯕꯤꯅ ꯃꯨꯟꯅ ꯌꯦꯡꯗꯨꯅ ꯍꯥꯏ, "ꯐꯖꯅ ꯍꯩꯔꯦꯅꯦ, ꯅꯪ ꯐꯖꯅ ꯍꯩꯔꯦꯕ, ꯑꯣꯖꯥꯗꯒꯤ ꯅꯪꯅ ꯍꯦꯟꯅ ꯍꯩꯔꯦꯕ꯫ ꯅꯠꯇꯦ, ꯅꯪꯅ ꯇꯧꯔꯝꯂꯤꯕ ꯊꯕꯛꯁꯤꯕꯨ ꯀꯔꯤꯅꯣꯕ? ꯀꯔꯤ ꯃꯊꯦꯜꯅꯣ ꯅꯪꯅ ꯊꯣꯡꯉꯤꯁꯤꯕꯣ? ꯀꯔꯝ ꯀꯔꯝꯕ ꯃꯆꯜꯅꯣ ꯅꯪꯅ ꯍꯥꯞꯂꯤꯕꯁꯤꯅ? ꯑꯩ ꯀꯔꯤꯃꯠꯇ ꯋꯥꯈꯜ ꯇꯥꯗ꯭ꯔꯦ꯫ ꯃꯅꯤꯡꯁꯤꯗ ꯂꯩꯍꯧꯔꯤꯕ ꯁꯛꯇꯝ ꯑꯁꯦ, ꯑꯁ, ꯑꯉꯛꯄꯅꯦ꯫ ꯃꯅꯞꯁꯨ ꯇꯥꯔꯤꯅꯦ, ꯃꯗꯨꯒꯤ ꯁꯔꯣꯏꯗꯣ ꯑꯃꯨꯛꯇ ꯐꯥꯎꯕ ꯎꯗꯕꯅꯤ꯫ ꯃꯅꯞ ꯑꯣ ꯃꯇꯤꯟꯅꯣ, ꯁꯔꯣꯏꯗꯨꯕꯨ ꯑꯗꯨꯝꯅ ꯇꯧꯕꯁꯤꯕꯨ ꯅꯠꯇꯦ, ꯅꯪꯕꯨ ꯀꯔꯤ ꯁꯣꯜꯂꯒ ꯀꯧꯔꯨꯕꯅꯣꯕ ꯑꯗꯨꯕꯨ? ꯂꯥꯎ, ꯑꯩ ꯂꯣꯏꯁꯤꯟꯕ ꯍꯩꯇ꯭ꯔꯦ꯫ ꯅꯪꯅ ꯀꯔꯝ ꯀꯔꯝꯕ ꯄꯥꯏꯗꯨꯅ, ꯀꯔꯝ ꯀꯔꯝꯕ ꯁꯣꯟꯗꯨꯅ ꯇꯧꯔꯤꯕꯅꯣ? ꯀꯗꯥꯏꯗꯒꯤ ꯌꯥꯟꯁꯤꯟꯅꯔꯒ ꯊꯣꯛꯂꯤꯕ ꯁꯔꯣꯏꯅꯣ ꯈꯪꯗꯦ꯫ ꯂꯥꯎ, ꯏꯃꯥ ꯂꯥꯛꯇ꯭ꯔꯤꯉꯩ ꯑꯃꯨꯛꯇ ꯂꯣꯏꯁꯤꯟꯅꯕ ꯇꯧꯁꯤ ꯂꯥꯎ꯫ ꯌꯦꯡꯉꯨ ꯂꯥꯎꯅꯦ꯫ ꯑꯁ, ꯁꯔꯣꯏ ꯑꯗꯣ ꯃꯣꯠꯅ ꯃꯣꯠꯄꯅꯦ, ꯀꯥꯝꯅ ꯀꯥꯝꯕꯅꯦ꯫ ꯑꯁ, ꯑꯩ ꯌꯦꯡꯕ ꯍꯩꯅꯗꯦ꯫ ꯂꯥꯎ, ꯑꯃꯨꯛꯇ ꯂꯣꯏꯁꯤꯟꯁꯤ ꯂꯥꯎ" ꯍꯥꯏꯗꯨꯅ ꯁꯣꯁꯣꯕꯤꯅ ꯀꯥꯂꯨꯒꯤ ꯃꯈꯨꯠ ꯄꯥꯏꯗꯨꯅ ꯆꯤꯡꯏ꯫ ꯑꯗꯨꯒ ꯃꯈꯣꯏꯒꯤ ꯁꯤꯡꯒꯩ ꯑꯗꯣꯝꯗ ꯃꯃꯥꯗꯨ ꯂꯥꯛꯇ꯭ꯔꯤꯉꯩ ꯉꯁꯥꯏꯒꯤ ꯁꯥꯔꯣꯏ ꯑꯁꯦ ꯑꯁꯨꯝꯅ ꯀꯥꯂꯨꯅ ꯀꯧꯔꯨꯕꯅꯤꯅ ꯀꯔꯝ ꯀꯔꯝꯕ ꯍꯥꯟꯅ ꯄꯥꯏꯗꯨꯅ ꯍꯥꯟꯅ ꯁꯣꯟꯕꯅꯣ, ꯑꯗꯨꯒ ꯀꯔꯝ ꯀꯔꯝꯕ ꯊꯕꯛꯁꯤꯡ ꯇꯧꯈꯤꯕꯅꯣ ꯍꯥꯏꯕꯁꯦ ꯁꯣꯁꯣꯕꯤꯅ ꯀꯥꯂꯨꯗ ꯍꯪꯅꯔꯤ꯫ ꯀꯥꯂꯨꯁꯨ ꯋꯥꯈꯜ ꯑꯁꯤ ꯇꯥꯈꯤꯕ ꯅꯠꯇꯦ꯫ ꯑꯗꯨꯕꯨ ꯇꯞꯅ ꯇꯞꯅ ꯃꯥꯅ ꯅꯤꯡꯁꯤꯡꯂꯛꯏ꯫ ꯑꯍꯥꯟꯕꯗ ꯃꯥꯅ ꯄꯥꯈꯤꯕ, ꯑꯍꯥꯟꯕꯗ ꯃꯥꯅ ꯁꯣꯟꯈꯤꯕ, ꯃꯊꯪ ꯃꯊꯪ ꯅꯤꯡꯁꯤꯡꯂꯛꯄꯗꯒꯤ ꯂꯥꯏꯔꯤꯛꯇ ꯃꯥꯅ ꯈꯨꯠ ꯊꯤꯜꯂꯤ꯫ ꯑꯍꯥꯟꯕꯗ ꯃꯁꯤꯗ ꯍꯥꯟꯅ ꯄꯥꯏ ꯍꯥꯏꯗꯨꯅ ꯍꯥꯏ꯫ ꯁꯣꯁꯣꯕꯤꯅ ꯃꯅꯥꯛꯇ ꯂꯦꯞꯇꯨꯅ ꯃꯥꯅ ꯍꯥꯏ, "ꯑꯗꯨꯗꯤ ꯅꯪꯅ ꯄꯥꯔꯨꯕꯗꯣ ꯑꯃꯨꯛ ꯍꯟꯅ ꯁꯣꯜꯂꯨꯁꯦ, ꯑꯃꯨꯛ ꯍꯟꯅ ꯁꯣꯜꯂꯨ" ꯍꯥꯏꯗꯨꯅ ꯍꯥꯏ꯫ ꯃꯁꯤꯗꯒꯤ ꯃꯊꯪ ꯃꯊꯪ ꯃꯥꯅ ꯇꯧꯔꯨꯔꯤꯕ ꯊꯕꯛꯁꯤꯡ ꯑꯁꯦ ꯀꯔꯤꯃꯠꯇ ꯄꯔꯦꯡꯁꯤ ꯁꯣꯏꯍꯟꯗꯅ ꯃꯊꯪ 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 ꯑꯁꯨꯝ ꯁꯣꯜꯍꯜꯂꯛꯏ꯫ ꯁꯣꯜꯂꯛꯄ ꯃꯇꯝꯗ ꯈꯔ ꯈꯔ ꯆꯨꯝꯕ ꯍꯧꯔꯛꯏ꯫ ꯑꯁꯣꯝꯗꯅ ꯁꯥꯔꯣꯏ ꯑꯁꯦ ꯑꯃꯨꯛ ꯇꯣꯏꯕ ꯂꯣꯏꯈ꯭ꯔꯦ꯫ ꯁꯤꯡꯒꯩ ꯑꯁꯦ ꯃꯥꯅ ꯆꯥꯏꯕꯗ ꯄꯨꯡꯃꯣꯠ ꯃꯣꯠꯂꯕꯅꯤ꯫ ꯇꯥꯏꯕꯪ ꯃꯤꯗꯨꯁꯨ ꯀꯔꯤꯃꯠꯇ ꯀꯥꯔꯟ ꯇꯥꯗꯦ, ꯃꯥꯒꯤ ꯊꯣꯛꯄ ꯃꯇꯧ ꯑꯃꯗ ꯂꯩ꯫ ꯃꯁꯥ ꯑꯁꯤꯅ ꯃꯣꯠꯂꯤꯕ ꯃꯅꯞꯑꯣ ꯃꯇꯤꯟꯅꯣ꯫ ꯃꯗꯨꯕꯨ ꯎꯔꯒ ꯁꯣꯁꯣꯕꯤꯅ ꯍꯥꯏ, "ꯑꯁ, ꯁꯥꯔꯣꯏ ꯃꯔꯛꯇ, ꯂꯥꯏ ꯃꯔꯛꯇ ꯈ꯭ꯋꯥꯏꯗꯒꯤ ꯃꯣꯠꯄ, ꯈ꯭ꯋꯥꯏꯗꯒꯤ ꯀꯥꯝꯕꯁꯤ ꯅꯪꯅꯤ꯫ ꯐꯅ ꯑꯗꯨꯝ ꯍꯩꯔꯤꯅꯦ꯫ ꯀꯥꯂꯨꯅ ꯀꯔꯝꯕ ꯂꯥꯏꯁꯣꯟ ꯁꯣꯟꯗꯨꯅ ꯑꯁꯤꯒꯨꯝꯕ ꯑꯃꯣꯠꯄ ꯑꯀꯥꯝꯕ ꯂꯥꯏ ꯑꯁꯦ ꯃꯥꯅ ꯀꯧꯔꯤꯕꯅꯣꯅꯦ? ꯇꯧ, ꯇꯧ꯫ ꯆꯣꯡꯉꯨꯅꯨ, ꯆꯣꯡꯉꯨꯅꯦ꯫ ꯐꯜꯂꯨꯅꯦ, ꯐꯜꯂꯨꯅꯦ꯫ ꯏꯁ, ꯅꯪꯅ ꯆꯣꯡ ꯐꯟꯕꯁꯤ ꯎꯔꯒ ꯑꯩꯗꯤ ꯂꯣꯏꯔꯦ, ꯑꯩꯗꯤ ꯂꯣꯏꯔꯦ, ꯍꯩꯅꯗꯕꯅ" ꯍꯥꯏꯗꯨꯅ ꯁꯣꯁꯣꯕꯤꯅ ꯑꯁꯨꯝ ꯁꯣꯜꯂꯤ꯫ ꯀꯥꯂꯨꯁꯨ ꯇꯞꯅ ꯇꯞꯅ ꯅꯤꯡꯁꯤꯡꯗꯨꯅ ꯄꯨꯡꯕꯨ ꯊꯤꯟꯕꯋꯣ ꯑꯃꯗꯤ ꯂꯥꯏꯔꯤꯛ ꯑꯗꯨꯕꯨ ꯃꯥꯅ ꯃꯊꯪ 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 ꯄꯥꯗꯨꯅ ꯉꯁꯥꯏꯒꯤ ꯃꯑꯣꯡ ꯃꯇꯧ ꯑꯗꯨ ꯇꯥꯅꯕ ꯍꯣꯠꯅꯕꯗꯗꯤ ꯃꯃꯩꯊꯪꯗꯗꯤ ꯉꯁꯥꯏꯒꯤ ꯀꯧꯈꯤꯕꯗꯨꯒꯤ ꯂꯥꯏꯁꯣꯟ ꯑꯗꯨꯒ ꯆꯞ ꯃꯥꯟꯅꯅ ꯄꯨꯡꯕꯨ ꯊꯤꯟꯕꯋꯣ ꯑꯃꯗꯤ ꯂꯥꯏꯔꯤꯛ ꯑꯗꯨ ꯄꯥꯕ ꯃꯇꯝꯗ ꯆꯞ ꯆꯥꯅ ꯆꯨꯝꯈꯤꯗꯨꯅ ꯍꯧꯖꯤꯛꯇꯤ ꯁꯥꯔꯣꯏ ꯑꯗꯣ ꯑꯃꯨꯛ ꯍꯟꯅ ꯃꯥꯒꯤ ꯃꯐꯝꯗ ꯆꯪꯈꯤꯅꯕ ꯃꯥꯒꯤ ꯃꯐꯝꯗ ꯃꯥꯡꯈꯤꯕꯒꯤ ꯃꯇꯧ ꯑꯗꯣ ꯇꯧꯔꯛꯂꯝꯃꯤ꯫ ꯃꯗꯨꯒꯤ ꯃꯇꯧ ꯑꯗꯨ ꯍꯦꯛ ꯂꯥꯛꯂꯕꯗ ꯁꯣꯁꯣꯕꯤꯁꯦ ꯁꯣꯔ ꯆꯥꯅꯤꯡ ꯇꯥꯅ ꯍꯣꯜꯂꯤ꯫ ꯁꯣꯁꯣꯕꯤꯅ ꯍꯥꯏ, "ꯍꯦ, ꯑꯉꯛꯄꯅꯤꯍꯦ꯫ ꯑꯩꯅ ꯂꯥꯏꯁꯣꯟ ꯑꯇꯩ ꯑꯇꯩ ꯀꯌꯥ ꯑꯃ ꯇꯥꯛꯄꯗꯗꯤ ꯅꯪꯅ ꯀꯔꯤꯃꯠꯇ ꯁꯣꯟꯕ ꯍꯩꯇꯦ꯫ ꯑꯗꯨꯒ ꯂꯥꯏ ꯑꯃꯣꯠꯄ ꯀꯧꯕꯗꯤ ꯅꯪ ꯐꯖꯅ ꯍꯩꯔꯝꯂꯤꯍꯦ꯫ ꯏꯁ, ꯅꯪꯒꯤ ꯃꯤꯡ ꯉꯁꯤꯗꯒꯤ ꯑꯃꯣꯠꯄ ꯀꯥꯂꯨ ꯀꯧꯔꯁꯨ ꯌꯥꯅꯤꯅꯦ꯫ ꯂꯥꯏ ꯑꯃꯣꯠꯄ ꯀꯧꯕꯒꯤꯗꯤ ꯅꯪꯅ ꯃꯀꯣꯛ ꯇꯥꯔꯦ, ꯅꯪꯅ ꯃꯀꯣꯛ ꯇꯥꯔꯦ" ꯍꯥꯏꯗꯨꯅ ꯁꯣꯁꯣꯕꯤꯅ ꯀꯥꯂꯨꯕꯨ ꯊꯥꯒꯠꯂꯝꯃꯤ꯫ ꯀꯥꯂꯨꯁꯨ ꯌꯥꯝꯅ ꯉꯛꯑꯦ꯫ "ꯑꯩꯁꯨ ꯈꯪꯗꯦ꯫ ꯍꯩꯅꯤꯡꯕꯗꯨꯅ ꯃꯊꯪ ꯃꯊꯪ ꯄꯪꯁꯣꯟꯗ ꯁꯣꯜꯂꯨꯕꯅꯤ, ꯄꯪꯊꯤꯟꯗ ꯊꯤꯜꯂꯨꯕꯅꯤ꯫ ꯑꯗꯨꯗꯒꯤ ꯊꯣꯔꯛꯄꯗꯗꯤ ꯑꯩꯁꯨ ꯉꯛꯄꯣꯏ ꯀꯤꯕꯣꯏ ꯀꯩꯅꯣꯝꯃ ꯇꯧꯈꯤꯕꯅꯤ꯫" ꯁꯣꯁꯣꯕꯤꯅ ꯍꯥꯏ, "ꯏꯁ, ꯃꯇꯝ ꯑꯁꯨꯛ ꯀꯨꯏꯕꯁꯦ ꯑꯩꯅ ꯁꯥꯔꯣꯏꯒꯤ ꯁꯛꯇꯝꯗ, ꯑꯩꯅ ꯂꯥꯏꯒꯤ ꯁꯛꯇꯝꯗ ꯂꯩꯕ ꯇꯥꯔꯕꯁꯨ ꯃꯁꯤꯒꯨꯝꯕ ꯑꯃꯣꯠꯄ ꯂꯥꯏꯁꯤꯗꯤ ꯑꯃꯨꯛꯇ ꯐꯥꯎꯕ ꯎꯗ꯭ꯔꯤ꯫ ꯏꯁ, ꯌꯥꯏꯅꯦ꯫ ꯃꯁꯤꯒꯤ ꯅꯪꯒꯤ ꯂꯥꯏꯁꯣꯟꯗꯨꯁꯨ ꯌꯥꯏꯅꯦ꯫ ꯑꯁ, ꯑꯗꯨꯗꯤ ꯃꯁꯤꯒꯨꯝꯕ ꯀꯌꯥ ꯀꯌꯥ ꯌꯥꯟꯁꯤꯟꯅꯔꯒ ꯀꯧꯕ ꯃꯇꯝꯗ, ꯑꯣ, ꯃꯈꯜ ꯃꯈꯥ ꯀꯌꯥꯒꯤ ꯁꯥꯔꯣꯏꯗꯤ ꯑꯗꯨꯃꯛ ꯊꯣꯔꯛꯀꯦ ꯊꯣꯔꯛꯄꯣꯏꯔꯦ꯫ ꯍꯦ, ꯃꯁꯤꯁꯨ ꯑꯅꯧꯕ ꯄꯔꯥ ꯑꯃꯅꯤ꯫ ꯃꯁꯤꯁꯨ ꯑꯅꯧꯕ ꯄꯔꯥ ꯑꯃꯅꯤ꯫ ꯃꯁꯤ ꯈꯪꯗꯕ ꯌꯥꯗꯦ, ꯃꯁꯤ ꯈꯪꯗꯕ ꯌꯥꯗꯦ" ꯍꯥꯏꯗꯨꯅ ꯃꯈꯣꯏ ꯑꯅꯤꯁꯦ ꯑꯃꯨꯛꯁꯨ ꯌꯦꯡꯅꯗꯨꯅ ꯃꯣꯃꯣꯟ ꯃꯣꯃꯣꯟ ꯅꯣꯛꯃꯤꯟꯅꯩ꯫ ꯑꯃꯨꯛꯁꯨ ꯃꯈꯣꯏ ꯑꯅꯤꯁꯦ ꯌꯦꯡꯅꯗꯨꯅ ꯍꯥꯏꯅꯔꯤ, "ꯏꯁ, ꯉꯁꯥꯏ ꯂꯥꯏꯗꯣ ꯐꯖꯅ ꯃꯣꯠꯇꯤ ꯃꯣꯠꯂꯤꯍꯦ꯫ ꯁꯥꯔꯣꯏꯗ ꯈ꯭ꯋꯥꯏꯗꯒꯤ ꯃꯣꯠꯄꯗꯣ ꯃꯥꯅ ꯑꯣꯏꯔꯝꯒꯅꯤ, ꯃꯥꯅ ꯑꯣꯏꯔꯝꯒꯅꯤ" ꯍꯥꯏꯗꯨꯅ ꯑꯅꯤ ꯑꯁꯦ ꯋꯥ ꯍꯥꯏꯅꯔꯤ꯫ ꯑꯗꯨꯕꯨ ꯉꯥꯏꯍꯥꯛꯇꯪ ꯅꯣꯛꯃꯤꯟꯅꯔꯕꯁꯨ, ꯉꯥꯏꯍꯥꯛꯇꯪ ꯐꯥꯒꯤ ꯀꯌꯥ ꯑꯃ ꯇꯧꯅꯕ ꯇꯥꯔꯕꯁꯨ, ꯃꯈꯣꯏ ꯑꯅꯤꯗꯤ ꯇꯣꯉꯥꯟꯕ ꯂꯥꯟꯐꯝ ꯑꯃꯒꯤꯗꯃꯛꯇ ꯀꯟꯅ ꯍꯣꯠꯅꯔꯤꯕꯅꯤ꯫ ꯃꯈꯥ ꯇꯥꯅ ꯌꯥꯝꯅ ꯍꯦꯟꯅ ꯃꯍꯩ ꯍꯩꯅꯕ ꯃꯈꯣꯏ ꯑꯅꯤꯁꯤ ꯍꯣꯠꯅꯅꯕꯅꯤ ꯍꯥꯏꯗꯨꯅ ꯃꯃꯥ ꯂꯥꯛꯇ꯭ꯔꯤꯉꯩ ꯃꯇꯝ ꯉꯥꯏꯍꯥꯛꯇꯪꯒꯤ ꯃꯅꯨꯡ ꯑꯗꯨꯗ ꯃꯈꯣꯏ ꯑꯅꯤꯅ ꯁꯤꯡꯒꯩ ꯑꯁꯤꯗ ꯌꯥꯝꯅ ꯀꯟꯅ ꯄꯥꯛꯊꯔꯒ ꯂꯩꯈꯤꯔꯝꯃꯤ꯫ ꯋꯥꯔꯤ ꯑꯁꯤ ꯏꯕꯗ ꯑꯩꯈꯣꯏꯗ ꯈꯖꯤꯛꯇꯪ ꯄ꯭ꯔꯣꯕ꯭ꯂꯦꯝ ꯈꯔ ꯂꯩꯕꯗꯒꯤ ꯃꯇꯝ ꯆꯥꯅ ꯆꯥꯅ ꯍꯥꯞꯂꯛꯈꯤꯗꯕꯅꯤ꯫ ꯃꯌꯥꯝꯕꯨ ꯉꯥꯛꯄꯤꯅꯕꯁꯨ ꯍꯥꯏꯖꯔꯤ, ꯑꯗꯨꯒ ꯅꯨꯡꯇꯤꯒꯤ ꯂꯦꯞꯇꯅꯕ ꯄꯥꯊꯣꯛꯆꯅꯕꯁꯨ ꯑꯩꯈꯣꯏꯅ ꯇꯧꯖꯔꯤ꯫ ꯃꯌꯥꯝꯕꯨ ꯑꯔꯣꯏꯕꯗ ꯗꯥꯟ ꯈꯨꯃꯟ ꯑꯃꯨꯛ ꯍꯟꯅ ꯈꯨꯔꯨꯝꯖꯔꯤ꯫